Hi everyone, welcome back to my channel, Gitanjali Story Time in Manipuri. ꯉꯁꯤꯗꯤ ꯋꯥꯔꯤꯁꯦ ꯑꯍꯨꯝ ꯄꯨꯖꯔꯛꯑꯦ꯫ ꯋꯥꯔꯤ ꯑꯍꯨꯝꯁꯤꯗ ꯑꯩꯅ ꯉꯁꯤ ꯄꯨꯔꯛꯏꯕ ꯋꯥꯔꯤ ꯑꯍꯨꯝꯁꯦ ꯀꯩꯅꯣꯅꯤ, ꯍꯥꯏꯗꯤ ꯀꯔꯤ ꯍꯥꯏꯇꯥꯔꯦꯅꯦ, ꯐꯦꯠ ꯍꯥꯏꯇꯥꯔꯦ, ꯗꯦꯁꯇꯤꯅꯤ, ꯂꯥꯏꯕꯛꯇ ꯇꯝꯃꯝꯕ ꯍꯥꯏꯁꯦ ꯅꯥꯟꯊꯣꯛꯄ ꯌꯥꯗꯦ꯫ ꯑꯗꯣ ꯑꯩꯈꯣꯏꯒꯤ ꯅꯨꯡꯇꯤꯒꯤ ꯇꯧꯕ ꯊꯕꯛꯅꯤ, ꯑꯗꯒꯤ ꯑꯗꯨꯝ ꯍꯥꯏꯗꯤ ꯀꯩꯅꯣ ꯇꯧꯕꯅ ꯃꯥꯅ ꯍꯩꯕ ꯑꯦꯛꯁꯄꯤꯔꯤꯌꯦꯟꯁ ꯂꯩꯗꯅ ꯈꯣꯠꯇꯅ ꯇꯧꯔꯒꯁꯨ ꯂꯥꯏꯕꯛꯁꯤꯗ ꯅꯨꯃꯤꯠꯁꯤꯗ ꯁꯤ ꯊꯣꯛꯑꯣ ꯍꯥꯏꯕꯁꯦ ꯇꯝꯃꯝꯃꯒꯗꯤ ꯀꯅꯥꯝꯕꯨ ꯆꯦꯟꯕ ꯉꯝꯗꯦ꯫ It's ꯗꯦꯁꯇꯤꯅꯤꯁꯦ ꯑꯁꯤꯁꯤꯒꯤ ꯑꯗꯨꯅꯦ ꯍꯥꯏꯕ ꯇꯥꯔꯦ, ꯁꯤꯒꯤ ꯑꯩꯅ ꯉꯁꯤ ꯂꯤꯗꯣꯏꯕ ꯋꯥꯔꯤ ꯑꯍꯨꯝꯁꯦ꯫ ꯑꯍꯥꯟꯕꯒꯤ ꯋꯥꯔꯤꯁꯤꯅ ꯆꯥꯏꯅꯥꯗ ꯊꯣꯛꯈꯤꯕꯅꯤ, 2019ꯗ꯫ ꯑꯁꯤꯒꯤ ꯃꯐꯝꯁꯤꯗ ꯀꯃꯥꯏꯅ ꯇꯧꯒꯦ ꯍꯥꯏꯕꯁꯤꯗ ꯃꯣꯏꯗ ꯁꯦꯔꯥꯃꯤꯛ ꯐꯦꯛꯇ꯭ꯔꯤꯅ ꯆꯥꯎꯅ ꯑꯃ ꯂꯩ꯫ ꯑꯗꯨꯒ ꯁꯦꯔꯥꯃꯤꯛ ꯐꯦꯛꯇ꯭ꯔꯤꯁꯦ ꯑꯩꯈꯣꯏꯒꯤ ꯕꯨꯜꯗꯣꯖꯔ ꯃꯌꯥꯝ, ꯑꯗꯒꯤ ꯗꯝ ꯇ꯭ꯔꯛ ꯃꯌꯥꯝ, ꯑꯗꯨꯒꯨꯝꯕꯒꯤꯅ ꯇꯧꯔꯒ ꯑꯩꯈꯣꯏꯒꯤ ꯊꯥꯎꯖꯟꯁ ꯑꯣꯐ ꯑꯩꯈꯣꯏꯒꯤ ꯀꯔꯤ ꯍꯥꯏꯇꯥꯔꯦ, ꯀꯦꯖꯤꯁ ꯑꯣꯐ ꯂꯩꯉꯣꯏꯁꯦ, ꯁꯤꯁꯦ ꯍꯣꯜꯂꯒ ꯃꯣꯏꯒꯤ ꯃꯁꯤꯟ ꯑꯃ ꯂꯩ, ꯁꯦꯟ ꯀ꯭ꯔꯁꯔ ꯍꯥꯏꯅ, ꯑꯗꯨꯒꯨꯝꯕꯗ ꯊꯥꯗꯔꯒ ꯈꯣꯠꯂꯒ ꯑꯗꯨꯗꯒꯤ ꯄꯥꯎꯗꯔ ꯁꯦꯝꯕꯗꯨꯅ ꯁꯦꯔꯥꯃꯤꯛꯀꯤ ꯄꯣꯠ ꯁꯦꯝꯕꯒꯤ ꯈꯣꯠꯄꯒꯤ ꯑꯗꯨꯒꯨꯝꯕꯒꯤ ꯑꯃ ꯐꯦꯛꯇ꯭ꯔꯤ ꯑꯃ ꯂꯩ꯫ ꯑꯁꯤꯗ ꯊꯣꯛꯇꯣꯏꯅꯦ ꯊꯧꯗꯣꯛꯁꯦ꯫ ꯐꯦꯕ꯭ꯔꯨꯋꯥꯔꯤꯒꯤ ꯇꯥꯡ 24, 2019ꯁꯤꯗ ꯅꯨꯄꯤ ꯑꯃ ꯂꯥꯛꯑꯅꯤ꯫ ꯂꯥꯛꯑꯒ ꯃꯥꯗꯨꯅ ꯂꯥꯛꯏꯕ ꯃꯐꯝꯁꯤꯅ ꯆꯥꯏꯅꯥꯒꯤ ꯍ꯭ꯌꯨꯕꯩ ꯄ꯭ꯔꯣꯚꯤꯟꯁ ꯍꯥꯏꯌꯦ꯫ ꯍ꯭ꯌꯨꯕꯩ ꯄ꯭ꯔꯣꯚꯤꯟꯁꯁꯤꯗ ꯂꯥꯛꯑꯦ꯫ ꯂꯥꯛꯑꯒ ꯍꯧꯖꯤꯛꯀꯤ ꯐꯦꯛꯇ꯭ꯔꯤ, ꯁꯦꯔꯥꯃꯤꯛꯀꯤ ꯐꯦꯛꯇ꯭ꯔꯤꯁꯦ ꯆꯪꯉꯒ ꯃꯥꯅ ꯔꯤꯁꯦꯞꯁꯅꯤꯁꯁꯤꯗ ꯍꯪꯉꯦ, ꯍꯥꯏꯗꯤ, "ꯑꯩ ꯁꯨꯃꯥꯏꯅ ꯅꯣꯏꯒꯤ ꯀ꯭ꯋꯥꯂꯤꯇꯤ ꯀꯟꯇ꯭ꯔꯣꯜꯒꯤ ꯏꯟꯁꯄꯦꯛꯇꯔꯅꯤ, ꯅꯣꯏꯒꯤ ꯀꯩꯅꯣꯁꯤꯗ ꯑꯩꯅ ꯆꯦꯛ ꯇꯧꯕ ꯂꯥꯛꯏꯅꯦꯅ" ꯍꯥꯏꯅ ꯉꯁꯥꯏꯒꯤ ꯅꯨꯄꯤꯁꯤꯗ ꯍꯥꯏꯔꯦ, ꯍꯧꯖꯤꯛꯀꯤ ꯐ꯭ꯔꯟ ꯗꯦꯁꯛꯇ ꯂꯩꯁꯤꯗ꯫ ꯑꯗꯣ ꯍꯧꯖꯤꯛꯀꯤ ꯐ꯭ꯔꯟ ꯗꯦꯁꯛꯀꯤ ꯅꯨꯄꯤꯗꯨꯁꯨ ꯑꯗꯨꯝ ꯁꯨꯃꯥꯏꯅ ꯄꯤꯔꯤꯌꯣꯗꯤꯀꯦꯂꯤ ꯃꯣꯏꯒꯤ ꯀꯝꯄꯅꯤꯁꯦ ꯂꯥꯛꯑꯒ ꯆꯦꯛ ꯇꯧꯕꯁꯦ ꯑꯗꯨꯝ ꯇꯧꯕꯅꯤꯅ, she is used to it. ꯑꯗ ꯃꯥꯅ, "ꯑꯣ, ꯐꯔꯦ ꯈꯣꯠꯂꯦ, ꯁꯤꯗꯩ ꯃꯃꯥꯡꯗ ꯒꯥꯔꯤ ꯈꯥꯝꯕꯁꯤꯅ ꯂꯩꯔꯦ, ꯃꯅꯤꯡꯗꯅ ꯑꯁꯤꯗꯅꯤ ꯐꯖꯅ ꯑꯦꯛꯇꯤꯚ ꯑꯣꯏꯕ ꯊꯕꯛ ꯃꯌꯥꯝ, ꯃꯣꯏꯒꯤ ꯒꯥꯔꯤꯁꯤꯡꯒꯤ ꯇꯧꯕ ꯈꯣꯠꯄ ꯃꯌꯥꯝꯗꯣ ꯂꯩꯔꯦ꯫ ꯅꯪ ꯑꯇꯣꯞꯄ ꯃꯇꯦꯡ ꯄꯥꯡꯉꯗꯤ ꯑꯗꯨꯝ ꯍꯥꯏꯔꯛꯑꯣ, you can go ahead" ꯍꯥꯏꯅ ꯃꯥꯅ ꯉꯁꯥꯏꯒꯤ ꯆꯪꯕꯒꯤ ꯃꯣꯏ ꯄꯥꯁꯀꯣꯗ ꯀꯩꯀꯩꯗꯣ ꯄꯤꯈ꯭ꯔꯦ꯫ ꯑꯗꯩ ꯅꯨꯄꯤꯁꯤꯅ ꯉꯁꯥꯏꯒꯤ ꯏꯟꯁꯄꯦꯛꯇꯔꯁꯤꯅ ꯅꯨꯄꯤꯁꯤꯗ thank ꯌꯨꯅ ꯍꯥꯏꯔꯝꯃꯒ, ꯍꯥꯟꯅ ꯃꯥꯅ ꯑꯣꯐꯤꯁꯀꯤ ꯃꯃꯥꯡ ꯐ꯭ꯔꯟ ꯌꯥꯔꯗ ꯍꯥꯏꯇꯥꯔꯦꯅꯦ, ꯒꯥꯔꯤ ꯃꯃꯥꯡꯗ ꯈꯥꯝ ꯂꯩꯕꯁꯤꯡꯗ ꯆꯪꯉꯦ꯫ ꯆꯪꯉꯒ ꯒꯥꯔꯤꯁꯤꯡꯁꯦ ꯃꯥ ꯂꯣꯏ ꯆꯦꯛ ꯇꯧꯔꯦ ꯈꯣꯠꯂꯦ, ꯁꯤ ꯃꯣꯏꯅ ꯍꯥꯏꯔꯤꯕ ꯍꯥꯏꯗꯤ ꯀ꯭ꯋꯥꯂꯤꯇꯤ ꯀꯟꯇ꯭ꯔꯣꯜꯒꯤꯅꯤꯅ ꯒꯥꯔꯤꯁꯦ ꯀꯌꯥꯝꯅ ꯀꯩꯅꯣ ꯇꯧꯔꯦ, ꯐꯔꯦ ꯐꯠꯇꯦ, ꯀꯌꯥꯝ ꯀꯨꯏꯔꯦ, ꯑꯗꯒꯤꯗꯤ ꯊꯕꯛ ꯁꯤꯖꯤꯟꯅꯔꯤꯕ꯭ꯔꯥ ꯈꯣꯠꯇꯕ꯭ꯔꯥ ꯃꯌꯥꯝꯗꯣ ꯇꯧꯔꯦ꯫ ꯇꯧꯔꯒ ꯂꯣꯏꯔꯒ ꯑꯃꯨꯛ ꯆꯪꯉꯛꯑꯦ꯫ ꯆꯪꯉꯒ ꯍꯧꯖꯤꯛꯀꯤ ꯃꯣꯏ ꯑꯣꯐꯤꯁ ꯂꯩꯔꯤꯁꯦ, ꯃꯣꯏꯒꯤ ꯐ꯭ꯔꯟ ꯗꯦꯁꯛ ꯂꯩꯕ ꯑꯣꯐꯤꯁ ꯂꯩꯔꯤꯁꯤꯒꯤ ꯃꯅꯤꯡꯂꯣꯝꯁꯤꯗꯅ ꯄꯨꯔꯥ ꯑꯩꯈꯣꯏꯒꯤ ꯑꯦꯛꯇꯤꯚ ꯑꯣꯏꯕ, ꯀꯩꯅꯣ, ꯑꯩꯈꯣꯏ ꯀꯩꯅꯣ ꯇꯥꯔꯦꯅꯦ, ꯕꯨꯜꯗꯣꯖꯔ ꯃꯌꯥꯝꯅ, ꯑꯗꯒꯤꯗꯤ ꯗꯝꯞ ꯇ꯭ꯔꯛ ꯃꯌꯥꯝ, ꯑꯆꯧ ꯑꯆꯧꯕ ꯇ꯭ꯔꯛ ꯅꯨꯡ ꯀꯩꯀꯩꯁꯤꯡꯁꯤꯅ ꯑꯩꯈꯣꯏꯒꯤ, ꯑꯩꯅ ꯍꯥꯏꯕ thousands of KGs of sand ꯍꯥꯏꯇꯥꯔꯦꯅꯦ, ꯀꯦꯖꯤ 10,000ꯃꯨꯛ, 10,000ꯃꯨꯛ ꯃꯈꯣꯏꯒꯤ ꯁꯦꯟꯁꯦ ꯍꯣꯜꯂꯒ ꯈꯣꯠꯂꯒ ꯑꯗꯨꯒꯨꯝꯕꯒꯤ ꯊꯕꯛ ꯑꯃ ꯇꯧꯕ ꯑꯣꯏꯕ ꯖꯒꯥꯅꯤ꯫ ꯖꯒꯥꯁꯤꯗ ꯃꯥꯁꯦ ꯆꯪꯉꯛꯑꯦ꯫ ꯆꯪꯉꯛꯑꯒ ꯃꯥꯅ ꯉꯥꯏꯍꯥꯛ ꯃꯅꯤꯡꯒꯤ ꯃꯣꯏ ꯉꯁꯥꯏꯒꯤ ꯑꯗꯨꯃꯥꯏꯅ ꯈꯨꯠꯂꯥꯏꯗꯨꯗ ꯃꯌꯥꯝ, ꯒꯥꯔꯤ ꯃꯌꯥꯝ ꯇꯧꯕꯗꯣ ꯌꯦꯡꯉꯝꯃꯦ꯫ ꯌꯦꯡꯉꯝꯃꯒ ꯑꯇꯣꯞꯄ, ꯍꯥꯏꯗꯤ ꯒꯥꯔꯤꯁꯤꯡꯗꯨꯅ ꯑꯃꯨꯛ ꯂꯩꯉꯣꯏ ꯍꯣꯟꯕ, ꯊꯥꯗꯕ, ꯂꯧꯈꯠꯄ ꯀꯌꯥꯗꯣ ꯌꯦꯡꯉꯝꯕꯗꯒꯤ ꯃꯥꯅ ꯑꯣꯟꯊꯣꯔꯛꯄꯁꯤꯗꯩꯗ ꯗꯝꯞ ꯇ꯭ꯔꯛ ꯑꯃ ꯂꯩꯔꯝꯃꯦ꯫ ꯇ꯭ꯔꯛ, ꯑꯩꯈꯣꯏꯒꯤ ꯗꯝꯞ, ꯑꯩꯈꯣꯏꯒꯤ ꯂꯩꯉꯣꯏ ꯊꯥꯗꯅꯕ ꯗꯝꯞ ꯇ꯭ꯔꯛ ꯑꯃ ꯎꯕꯁꯤꯗ ꯍꯧꯖꯤꯛꯀꯤꯁꯤꯅ ꯀꯔꯤꯝꯐꯥꯎ ꯂꯦꯡꯗꯅ ꯁ꯭ꯇꯦꯁꯅꯔꯤ ꯑꯣꯏꯅ, ꯍꯥꯏꯗꯤ ꯊꯕꯛ ꯁꯨꯗꯅ ꯂꯩꯕ꯫ ꯑꯗꯩ ꯃꯥꯅ ꯑꯗꯨꯗꯤ ꯁꯤ ꯑꯣꯏꯅ ꯌꯦꯡꯉꯨꯔꯒꯦꯅ ꯚꯦꯔꯤ ꯀꯣꯟꯐꯤꯗꯦꯟꯠꯂꯤ ꯃꯥ ꯆꯪꯉꯛꯑꯦ꯫ ꯆꯪꯉꯛꯑꯒ ꯃꯥꯅ ꯗ꯭ꯔꯥꯏꯚꯔ ꯑꯃ ꯃꯈꯨꯠꯅ ꯃꯥꯅ ꯇꯧꯔꯒ ꯈꯠꯂꯒ ꯀꯧꯔꯦ꯫ ꯀꯧꯔꯒ, "ꯑꯩ ꯁꯨꯃꯥꯏꯅ ꯀ꯭ꯋꯥꯂꯤꯇꯤ ꯀꯟꯇ꯭ꯔꯣꯜꯒꯤ ꯏꯟꯁꯄꯦꯛꯇꯔꯅꯤ ꯈꯣꯠꯄꯅꯤ, ꯅꯣꯏ ꯁꯤꯒꯤ ꯒꯥꯔꯤꯁꯤꯒꯤ ꯌꯦꯡꯕ ꯂꯥꯛꯄꯅꯤ, ꯅꯪ ꯍꯧꯖꯤꯛ ꯗꯝꯞ ꯇ꯭ꯔꯛꯁꯦ ꯅꯪ ꯁꯤꯖꯤꯟꯅꯗꯕꯅꯤꯅ ꯅꯪ ꯑꯝꯇ ꯊꯧꯔꯒ ꯑꯩꯉꯣꯟꯗ, ꯍꯥꯏꯗꯤ ꯅꯪ ꯑꯁꯤ ꯒꯥꯔꯤꯁꯤꯒꯤ ꯀꯩꯅꯣꯁꯦ ꯑꯩ ꯇꯧꯒꯦ, ꯏꯟꯁꯄꯦꯛ ꯇꯧꯒꯦ, ꯅꯪ ꯀꯩꯅꯣ ꯇꯧꯔꯣ, ꯁꯣ ꯄꯣꯔꯛꯑꯒ ꯊꯧꯔꯣ ꯈꯣꯠꯂꯣ" ꯇꯧꯕꯗꯒꯤ ꯉꯁꯥꯏ ꯗ꯭ꯔꯥꯏꯚꯔꯁꯨ ꯄꯣꯔꯛꯑꯦ꯫ ꯄꯣꯔꯛꯑꯒ ꯗ꯭ꯔꯥꯏꯚꯔꯁꯤꯅ ꯃꯥꯏ ꯃꯃꯥꯡꯗ ꯒꯥꯔꯤꯁꯦ ꯑꯃꯨꯛ ꯑꯣꯟ ꯇꯧꯕ, ꯑꯣꯐ ꯇꯧꯕ, ꯏꯃꯥꯔꯖꯦꯟꯁꯤꯒꯤ ꯊꯝꯕ ꯕ꯭ꯔꯦꯛ ꯅꯨꯡ ꯈꯣꯠꯇꯅ, ꯑꯗꯒꯤ ꯁꯤꯒꯅꯦꯜ ꯀꯩꯀꯩ ꯂꯣꯏ ꯇꯥꯛꯑꯦ꯫ ꯇꯥꯛꯑꯒ ꯃꯥꯅ ꯁꯨꯝ ꯃꯊꯪ ꯇꯥꯛꯏꯉꯥꯏꯁꯤꯗ, ꯍꯥꯏꯗꯤ ꯃꯥꯅ ꯆꯦꯛ ꯇꯧꯗꯧꯕ ꯑꯃ ꯂꯩꯀꯣ꯫ ꯆꯦꯛ ꯇꯧꯗꯧꯁꯦ ꯀꯃꯥꯏꯅ ꯇꯧꯒꯦ ꯍꯥꯏꯕꯗ, ꯒꯥꯔꯤꯁꯦ ꯈꯤꯇꯪ ꯃꯃꯥꯡꯗ ꯊꯧꯒꯠꯂꯒ ꯃꯅꯤꯡ ꯑꯃꯨꯛ ꯍꯟꯕ ꯌꯦꯡꯗꯣꯏꯅꯦꯕ꯫ ꯌꯦꯡꯕꯁꯦ ꯃꯥꯅ ꯑꯗꯨꯃꯥꯏꯅ, "ꯅꯪ ꯈꯤꯇꯪ ꯊꯧꯒꯠꯂꯣ, ꯑꯗꯨꯒ ꯃꯅꯤꯡ ꯍꯜꯂꯣ" ꯁꯤꯅꯤ꯫ ꯑꯗꯩ ꯃꯥꯅ ꯐꯔꯦꯅ ꯃꯥꯅ ꯍꯧꯖꯤꯛꯀꯤ ꯒꯥꯔꯤꯗ ꯀꯨꯝꯊꯔꯛꯑꯦ, ꯏꯟꯁꯄꯦꯛꯇꯔꯁꯦ ꯀꯨꯝꯊꯔꯛꯑꯒ ꯗ꯭ꯔꯥꯏꯚꯔꯁꯤꯗ, "ꯅꯪ ꯀꯥꯈꯠꯂꯣ, ꯀꯥꯈꯠꯂꯣꯅ"꯫ ꯑꯗꯒꯤ ꯗ꯭ꯔꯥꯏꯚꯔꯅ, "ꯈꯤꯇꯪ ꯍꯟꯇꯣꯛꯑꯣ, ꯑꯩ ꯒꯥꯔꯤꯁꯦ ꯊꯧꯒꯠꯂꯛꯀꯦ" ꯍꯥꯏꯕꯁꯤꯗ ꯃꯥꯅ ꯍꯧꯖꯤꯛꯀꯤ ꯂꯝꯕꯤ ꯗꯝꯞ ꯇ꯭ꯔꯛꯁꯤꯒ ꯂꯩꯔꯤꯁꯤꯒꯤ ꯃꯔꯛꯁꯤꯗ ꯈꯤꯇꯪ ꯑꯍꯥꯡꯕ ꯑꯃ ꯂꯩꯀꯣ, ꯍꯥꯏꯗꯤ ꯅꯣꯏꯅ ꯒꯥꯔꯤ ꯃꯌꯥꯝ ꯆꯠꯇꯕ ꯈꯣꯠꯇꯕ꯫ ꯑꯗꯩꯗ ꯃꯥꯁꯦ ꯃꯅꯤꯡ ꯁꯨꯝ ꯍꯟꯕꯁꯤꯗ, ꯃꯥꯅ ꯃꯅꯤꯡ ꯍꯜꯂꯤꯁꯦ ꯑꯩꯈꯣꯏꯒꯤ ꯕꯨꯜꯗꯣꯖꯔ ꯑꯃ, ꯍꯥꯏꯗꯤ ꯈꯥꯝꯃꯒ ꯂꯩꯕ, ꯄꯥꯔꯛ ꯇꯧꯔꯒ ꯂꯩꯕ ꯕꯨꯜꯗꯣꯖꯔ ꯑꯃꯒꯤ ꯃꯃꯥꯡꯗ ꯃꯥꯁꯤꯅ ꯂꯦꯞꯄꯦ꯫ ꯂꯦꯞꯄꯒ ꯁꯨꯝ ꯌꯦꯡꯉꯒ ꯂꯩꯔꯝꯃꯦ꯫ ꯌꯦꯡꯉ ꯂꯩꯔ ꯉꯁꯥꯏꯒꯤ ꯒꯥꯔꯤꯗꯨꯅ ꯃꯊꯛꯇ ꯑꯃꯨꯛ ꯊꯧꯒꯠꯂꯦ, ꯑꯗꯒꯤꯗꯤ ꯃꯅꯤꯡ ꯑꯃꯨꯛ ꯍꯜꯂꯛꯄꯒꯤ ꯈꯣꯠꯄꯒꯤ ꯃꯥꯁꯦ ꯃꯗꯨ ꯕꯣꯏꯗ ꯏꯗꯅ ꯈꯣꯠꯇꯅ ꯇꯧꯔꯒ ꯑꯗꯨꯝ ꯇꯧꯔꯦ꯫ ꯑꯗꯨꯒ ꯃꯥ ꯃꯅꯤꯡ ꯑꯃꯨꯛ ꯍꯜꯂꯛꯑꯦ꯫ ꯍꯜꯂꯛꯑꯒ, ꯃꯅꯤꯡ ꯍꯜꯂꯛꯑꯒ ꯉꯥꯏꯍꯥꯛ ꯈꯥꯝꯃꯒ ꯌꯦꯡꯉꯤꯉꯩꯁꯤꯗ ꯉꯁꯥꯏꯒꯤ ꯄꯥꯔꯛ ꯇꯧꯔꯒ ꯂꯩꯕ ꯕꯨꯜꯗꯣꯖꯔꯁꯦ, ꯁꯤꯁꯤꯅ ꯈꯪꯍꯧꯗꯅ ꯃꯥꯒꯤ ꯒꯥꯔꯤꯁꯦ ꯑꯣꯟ ꯇꯧꯔꯛꯑꯅꯤ꯫ ꯑꯣꯟ ꯇꯧꯔꯛꯑꯒ ꯍꯧꯖꯤꯛꯀꯤ ꯃꯐꯝꯁꯦ ꯌꯥꯝꯅꯁꯨ ꯂꯥꯎꯏꯀꯣ, ꯒꯥꯔꯤ ꯊꯧꯕ ꯈꯣꯠꯄ ꯃꯌꯥꯝ ꯑꯃ ꯂꯥꯎꯏ꯫ ꯑꯗꯨꯒ ꯉꯁꯥꯏꯒꯤ ꯗ꯭ꯔꯥꯏꯚꯔꯁꯤꯁꯨ ꯐꯣꯟꯗ ꯍꯦꯗꯐꯣꯟ ꯍꯥꯞꯄꯒ ꯂꯩꯕꯒꯤ ꯂꯩꯌꯦꯅ ꯍꯥꯏ꯫ ꯑꯗ ꯃꯥꯅ ꯍꯦꯗꯐꯣꯟꯗꯣ ꯍꯥꯞꯄꯒ ꯂꯩꯔꯒ, ꯑꯗꯨꯒ ꯉꯁꯥꯏꯒꯤ ꯅꯨꯄꯤꯁꯤꯅ ꯂꯦꯞꯄꯤꯁꯤꯁꯨ ꯕꯨꯜꯗꯣꯖꯔꯒꯤ ꯕꯛꯀꯦꯠ ꯍꯥꯏꯇꯥꯔꯦꯅꯦ, ꯁꯨꯃꯥꯏꯅ ꯀꯣꯠꯅꯕ ꯌꯣꯠ ꯑꯃ ꯂꯩꯕꯗꯣ, ꯑꯗꯨꯗꯨꯒꯤ ꯃꯃꯥꯡꯗ ꯂꯦꯞꯄꯅꯤꯅ ꯃꯥꯒꯤ ꯕ꯭ꯂꯥꯏꯟ ꯁ꯭ꯄꯣꯠꯇꯁꯨ ꯑꯣꯏꯔꯕ, ꯍꯥꯏꯗꯤ ꯃꯥꯅꯁꯨ ꯅꯨꯄꯤꯁꯦ ꯎꯗ꯭ꯔꯕ꯫ ꯎꯗ꯭ꯔꯒ ꯃꯥꯗꯤ ꯑꯣꯟ ꯇꯧꯔꯒ ꯐꯣꯟꯗꯣ ꯁꯣꯝꯗ ꯗꯤꯁꯇ꯭ꯔꯦꯛ ꯇꯧꯔꯒ ꯅꯨꯄꯤꯁꯤꯅ ꯂꯦꯞꯄꯤꯉꯩꯁꯤꯗ ꯃꯥꯅ ꯐꯖꯅ ꯍꯧꯖꯤꯛꯀꯤ ꯕꯛꯀꯦꯠꯁꯤꯅ ꯅꯨꯄꯤꯁꯦ ꯁ꯭ꯀꯨꯞ ꯇꯧꯔꯦ꯫ ꯁ꯭ꯀꯨꯞ ꯇꯧꯕꯁꯤꯗ ꯅꯨꯄꯤꯁꯦ ꯂꯥꯎꯋꯦꯕ, ꯍꯥꯏꯗꯤ ꯃꯥꯁꯦ ꯂꯥꯎꯕꯁꯦ ꯇꯥꯗ꯭ꯔꯦꯕ, ꯃꯥꯗꯤ ꯁꯣꯝ ꯅꯥꯀꯟꯗ ꯍꯦꯗꯐꯣꯟ ꯍꯥꯞ ꯂꯩꯔꯕꯅꯤꯅ꯫ ꯅꯨꯄꯤꯁꯦ ꯂꯥꯎꯔꯦ, ꯂꯥꯎ ꯂꯥꯎꯅ ꯅꯨꯄꯤꯁꯦ ꯍꯧꯖꯤꯛꯀꯤ ꯃꯥꯒꯤ ꯕꯨꯜꯗꯣꯖꯔꯒꯤ ꯀꯩꯅꯣꯁꯤꯗ, ꯕꯛꯀꯦꯠꯁꯤꯗ ꯍꯥꯞ ꯍꯥꯞꯅ ꯃꯥꯅ ꯊꯧꯖꯤꯜꯂꯦ꯫ ꯊꯧꯖꯤꯜꯂꯒ ꯂꯩꯉꯣꯏ ꯃꯌꯥꯝ ꯂꯩꯕ ꯃꯐꯝꯁꯤꯗ ꯃꯥꯅ ꯂꯩꯉꯣꯏꯁꯤꯗ ꯍꯥꯏꯅ ꯅꯝꯁꯤꯜꯂꯦ꯫ ꯑꯗꯨꯒ ꯂꯩꯉꯣꯏꯁꯦ ꯑꯃꯨꯛ ꯄꯤꯛꯑꯞ ꯇꯧꯔꯒ ꯅꯨꯄꯤꯁꯦ ꯂꯩꯉꯣꯏꯁꯦ ꯄꯨꯔꯥ ꯐꯨꯜꯂꯦꯕ꯫ ꯐꯨꯜꯂꯒ ꯃꯃꯥꯏ ꯂꯩꯊꯣꯔꯛꯑꯦ꯫ ꯃꯃꯥꯏ ꯂꯩꯊꯣꯔꯛꯑꯒ ꯃꯥꯅ ꯁꯣꯝ ꯅꯥꯀꯟꯗ ꯃꯥꯗꯤ ꯎꯕꯗ ꯃꯥꯅ ꯀꯅꯥꯅꯣꯁꯦ ꯈꯪꯗ꯭ꯔꯕꯅꯤꯅ ꯃꯥꯗꯤ ꯐꯖꯅ ꯒ꯭ꯌꯥꯟ ꯑꯃ ꯇꯥꯗ꯭ꯔꯕꯅꯦ, ꯑꯗꯩ ꯃꯤ ꯂꯩ ꯈꯣꯠꯂꯦꯁꯦ꯫ ꯑꯗꯨꯒ ꯃꯥꯅ ꯃꯃꯥꯏ ꯂꯩꯔꯛꯄꯁꯤꯗ ꯅꯨꯄꯤꯁꯤꯅ ꯂꯥꯎꯕꯁꯦ ꯇꯥꯗ꯭ꯔꯦꯕ, ꯍꯥꯏꯗꯤ ꯉꯁꯥꯏꯒꯤ ꯂꯩꯉꯣꯏꯗꯨꯅ ꯍꯥꯏꯗꯤ ꯀꯩꯅꯣ ꯇꯧꯕꯅꯦ, ꯅꯟꯁꯤꯟꯕꯅꯦ꯫ ꯑꯗꯒꯤ ꯑꯃꯗꯨꯅ ꯁꯣꯝ ꯅꯥꯀꯟꯗ ꯐꯣꯟꯗ ꯇꯧ ꯂꯩꯔꯕꯅꯤꯅ, ꯑꯗꯨꯒ ꯃꯥꯅ ꯉꯁꯥꯏꯒꯤ ꯂꯩꯉꯣꯏꯗꯨꯗ ꯐꯨꯜꯂꯤꯕ ꯅꯨꯄꯤ, ꯍꯥꯏꯗꯤ ꯐꯨꯝꯃꯤꯕ ꯅꯨꯄꯤꯁꯦ ꯄꯣꯔꯛꯑꯦ, ꯄꯣꯔꯛꯑꯦ, ꯄꯣꯔꯛꯑꯦ꯫ ꯑꯗꯨꯒ ꯄꯣꯔꯛꯑꯒ ꯃꯣꯏꯒꯤ ꯉꯁꯥꯏꯒꯤ ꯁꯦꯟ ꯀ꯭ꯔꯁꯔ ꯍꯥꯏꯅ ꯍꯥꯏꯌꯦ꯫ ꯁꯦꯟ ꯀ꯭ꯔꯁꯔ ꯍꯥꯏꯁꯦ ꯑꯩꯅ ꯍꯥꯏꯗꯣ ꯃꯁꯤꯟꯁꯦ ꯀꯃꯥꯏꯅ ꯇꯧꯒꯦ ꯍꯥꯏꯕꯁꯤꯗ ꯁꯦꯟꯁꯦ ꯊꯥꯗꯔꯅꯤ꯫ ꯑꯗꯨꯒ ꯑꯩꯈꯣꯏꯒꯤ ꯆꯦꯡ ꯇꯛꯄꯒꯤ ꯇꯥꯏꯞꯇ ꯃꯁꯤꯟ ꯑꯃ ꯃꯈꯥꯗ ꯁꯨꯃꯥꯏꯅ ꯆꯞꯄ ꯆꯞꯄꯒ ꯇꯧꯋꯦ ꯍꯥꯏꯗꯨꯅꯤꯀꯣ꯫ ꯇꯧꯔꯒ ꯉꯁꯥꯏ ꯃꯣꯏꯅ ꯊꯥꯗꯈꯤꯕ ꯕꯤꯠꯁ ꯑꯦꯟ ꯔꯣꯛꯁ ꯌꯥꯎꯕ, ꯁꯦꯟ ꯌꯥꯎꯕ, ꯀꯩ ꯀꯩꯅꯣ ꯑꯇꯣꯞꯄ ꯈꯤꯇꯪ ꯆꯥꯎꯕ ꯌꯥꯎꯕꯁꯤꯡ, ꯑꯗꯒꯤ ꯁꯦꯟꯁꯤꯡꯁꯦ ꯂꯣꯏꯅꯃꯛ ꯄꯜꯚꯔꯥꯏꯁ ꯇꯧꯗꯣꯏꯅꯦꯕ꯫ ꯍꯥꯏꯕꯗꯤ ꯀ꯭ꯔꯁꯔ ꯑꯗꯨꯝ ꯅꯁꯥꯅ ꯒ꯭ꯌꯥꯟ ꯇꯥꯖꯔꯣ, ꯍꯥꯏꯗꯤ ꯀꯃꯥꯏꯅ, ꯍꯥꯏꯗꯤ ꯑꯗꯨꯛꯀꯤ ꯃꯇꯤꯛ ꯄꯥꯋꯔꯐꯨꯜ ꯑꯣꯏꯕ ꯃꯁꯤꯟꯅꯤ꯫ ꯑꯩꯈꯣꯏꯒꯤ ꯀꯩꯅꯣ ꯃꯌꯥꯝ, ꯑꯊꯧꯕ ꯃꯌꯥꯝ, ꯌꯥꯝꯅ ꯕ꯭ꯂꯦꯗꯒꯨꯝꯕ ꯀꯩꯅꯣꯒꯨꯝꯕꯅ ꯍꯥꯏꯗꯤ ꯍꯥꯏꯅ ꯀ꯭ꯔꯁ ꯇꯧꯔ ꯇꯧꯔ ꯇꯧꯔꯒ ꯄꯥꯎꯗꯔ ꯁꯦꯝꯗꯣꯏꯅꯤ, ꯁꯦꯔꯥꯃꯤꯛꯀꯤ ꯄꯣꯠ ꯁꯥꯅꯕ꯫ ꯑꯗꯨꯒꯤꯗꯩꯁꯤꯗ ꯅꯨꯄꯤꯁꯦ ꯃꯥꯅ ꯊꯥꯗꯔꯦ꯫ ꯍꯧꯖꯤꯛꯀꯤ ꯃꯥꯗꯤ ꯎꯗꯕꯅꯤꯅ ꯁꯦꯟꯗꯨꯒ ꯅꯨꯄꯤꯗꯨꯒ ꯄꯨꯂꯞ ꯌꯥꯎꯕ, ꯂꯩꯉꯣꯏꯗꯨꯒ ꯌꯥꯎꯕ, ꯅꯨꯄꯤꯗꯨꯒ ꯌꯥꯎꯕꯗꯣ ꯍꯧꯖꯤꯛꯀꯤ ꯁꯦꯟ ꯀ꯭ꯔꯁꯔ, ꯃꯥꯒꯤ ꯀ꯭ꯔꯁꯔꯗꯨꯗ ꯊꯥꯗꯈ꯭ꯔꯦ꯫ ꯊꯥꯗꯔꯒ ꯅꯨꯄꯤꯁꯤꯅ ꯀꯥꯈꯠꯂꯛꯑꯦꯕ ꯑꯃꯨꯛ꯫ ꯑꯩꯁꯨ ꯚꯤꯗꯤꯑꯣ ꯍꯥꯞꯆꯔꯝꯒꯦ ꯁꯤꯒꯤ ꯂꯣꯏꯔꯒ ꯀꯔꯝ ꯍꯥꯏꯅ ꯃꯥꯅ ꯇꯧꯒꯦꯗꯣ꯫ ꯅꯨꯄꯤꯁꯦ ꯀꯥꯈꯠꯂꯒ ꯅꯨꯄꯤꯁꯤꯅ ꯍꯥꯏꯔꯒ, "ꯑꯩ ꯁꯤ ꯂꯩ, ꯑꯩ ꯁꯤ ꯂꯩ, ꯑꯩꯅ ꯀꯜꯂꯣ ꯈꯣꯠꯂꯣꯅ" ꯃꯥꯅ ꯍꯥꯏꯔꯀꯥꯟꯁꯤꯗ, ꯃꯥꯅ ꯍꯥꯏꯕꯁꯦ ꯉꯁꯥꯏꯒꯤ ꯗ꯭ꯔꯥꯏꯚꯔꯁꯦ ꯎꯔꯛꯑꯦꯅꯦ, ꯍꯥꯏꯗꯤ ꯅꯨꯄꯤ ꯑꯃ ꯃꯥꯅ ꯁꯨꯃꯥꯏꯅ ꯀꯩꯅꯣꯗ ꯁꯦꯟ ꯀ꯭ꯔꯁꯔꯗ ꯊꯥꯗꯈ꯭ꯔꯦꯅ꯫ ꯑꯗꯒꯤ ꯅꯨꯄꯥꯁꯤꯁꯨ ꯒꯥꯔꯤꯗꯨꯗꯒꯤ ꯆꯣꯡꯊꯣꯔꯛꯑꯦ, ꯆꯣꯡꯊꯣꯔꯛꯑꯒ ꯃꯌꯥꯝꯁꯦ ꯀꯣꯏꯆꯦꯟ ꯆꯦꯜꯂꯒ ꯃꯥꯅ, "ꯑꯦ, ꯁꯨꯃꯥꯏꯅ ꯀꯩꯅꯣ ꯇꯧꯔꯦ, ꯏꯃꯥꯔꯖꯦꯟꯁꯤꯅꯦ, ꯑꯗꯨꯅꯦ, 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 ꯁꯨꯃꯥꯏꯅ ꯅꯨꯄꯤ ꯑꯃ ꯇꯥꯈ꯭ꯔꯦ ꯈꯣꯠꯈ꯭ꯔꯦ, ꯁꯤ ꯃꯁꯤꯟꯁꯦ ꯃꯨꯊꯠꯅꯕ ꯈꯣꯠꯅꯕ" ꯍꯥꯏꯅ ꯃꯥꯁꯦ ꯃꯥꯅ ꯍꯦꯛꯇ ꯀꯣꯏꯂꯥꯎ ꯂꯥꯎꯔ ꯆꯦꯟ꯫ ꯑꯗꯒꯤ ꯃꯌꯥꯝꯁꯤꯡꯁꯤꯁꯨ ꯑꯗꯨꯃꯥꯏꯅ ꯇꯥꯕꯗꯒꯤ ꯀꯩꯅꯣꯅꯦꯅ ꯊꯣꯛꯂꯛꯑꯦ꯫ ꯊꯣꯛꯂꯛꯑ ꯌꯦꯡꯉꯀꯥꯟꯗꯗꯤ ꯏꯃꯥꯔꯖꯦꯟꯁꯤꯁꯦ ꯀꯩꯅꯣ ꯍꯥꯏꯕꯗ ꯅꯨꯄꯤꯁꯦ ꯉꯁꯥꯏꯒꯤ ꯁꯦꯟ ꯀ꯭ꯔꯁꯔꯁꯤꯗ ꯌꯥꯎꯔꯒ ꯂꯩꯔꯦꯕ꯫ ꯑꯗꯣ ꯉꯁꯥꯏꯒꯤ ꯁꯦꯟ ꯀ꯭ꯔꯁꯔꯗꯨꯗꯤ ꯚꯥꯏꯕ꯭ꯔꯦꯠ ꯇꯧꯔꯒ ꯑꯅꯤ, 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 ꯑꯅꯤ ꯑꯒ ꯀꯨꯝꯊꯔꯛꯇꯣꯏꯅꯤ꯫ ꯁꯨꯝ ꯀꯨꯝꯊꯕꯗ ꯃꯥꯗꯣ ꯉꯁꯥꯏ ꯐꯅꯗꯤ ꯄꯥꯏꯔꯝꯃꯦ ꯃꯥꯒꯤ ꯀꯩꯅꯣꯗꯨꯗ, ꯌꯣꯠꯇꯨꯗ꯫ ꯑꯗꯨꯒ ꯃꯌꯥꯝꯁꯤꯅꯁꯨ ꯎꯄꯥꯏ ꯀꯔꯤꯝꯐꯥꯎ ꯂꯩꯇ꯭ꯔꯦ, ꯍꯥꯏꯗꯤ she was doomed꯫ ꯃꯥꯅ ꯑꯗꯨꯗ ꯆꯪꯈꯤꯕ ꯍꯥꯏꯁꯦ ꯍꯧꯖꯤꯛ ꯀꯩꯅꯣ ꯆꯠꯂꯒ ꯈꯥꯝꯕꯁꯨ, ꯃꯁꯤꯟꯗꯣ ꯃꯨꯊꯠꯄꯁꯨ ꯅꯪꯍꯧꯔꯔꯣꯏ, and was very quick, ꯍꯥꯏꯗꯤ ꯌꯥꯝꯅ ꯀ꯭ꯋꯤꯛꯂꯤ ꯍꯥꯏꯅ ꯊꯨꯒꯥꯏꯗꯣꯏꯅꯦ꯫ ꯑꯗ ꯅꯨꯄꯤꯗꯣ ꯃꯥꯒꯤ ꯃꯈꯣꯡꯒꯨꯝꯕ ꯑꯃ ꯆꯞꯄꯒ, ꯍꯥꯟꯅ ꯃꯈꯣꯡꯒꯨꯝꯕ ꯑꯃ ꯆꯞꯄꯦ, ꯑꯗꯨꯒ ꯃꯥ ꯁꯤꯗꯒꯤ ꯌꯥꯝ ꯆꯤꯡꯈꯠꯅꯕ ꯍꯣꯠꯅꯖꯔꯝꯃꯦ꯫ ꯑꯗꯨꯕꯨ ꯃꯈꯣꯡꯗꯨꯅ ꯆꯞꯄꯒ ꯉꯁꯥꯏꯒꯤ ꯀꯩꯅꯣ ꯚꯥꯏꯕ꯭ꯔꯦꯠ ꯇꯧꯔꯒ ꯃꯁꯤꯟꯗꯨꯅ ꯃꯥꯁꯨ ꯌꯥꯎꯅ ꯀ꯭ꯔꯁ ꯇꯧꯔꯒ she was pulverized꯫ ꯃꯥꯒꯤ ꯕꯣꯗꯤꯗꯣ ꯂꯣꯏꯅꯃꯛ ꯉꯁꯥꯏ ꯄꯥꯎꯗꯔꯒꯤ ꯇꯥꯏꯞꯇ ꯂꯣꯏꯅꯃꯛ ꯊꯨꯒꯥꯏꯔꯒ ꯑꯣꯏꯅ ꯆꯪꯉꯒ ꯐꯪꯉꯦ꯫ ꯑꯗ ꯃꯣꯏ ꯉꯁꯥꯏꯒꯤ ꯀꯩꯅꯣꯗꯨꯅ ꯀꯝꯄꯅꯤꯗ ꯃꯣꯏ ꯁꯨ ꯇꯧꯋꯦ꯫ ꯁꯨ ꯇꯧꯔꯒ ꯀꯝꯄꯅꯤꯁꯤꯡꯁꯤꯅ ꯁꯤꯗꯤ ꯊꯕꯛꯇ ꯔꯤꯂꯦꯇꯦꯠ ꯇꯧꯕ ꯑꯦꯛꯁꯤꯗꯦꯟꯅꯦ, ꯑꯗꯨꯒ ꯌꯥꯝꯅ ꯔꯦꯌꯔ ꯑꯣꯏ ꯍꯥꯏꯕ ꯑꯗꯨꯃꯥꯏꯅꯒ ꯃꯈꯣꯡꯅꯒ ꯃꯣꯏꯒꯤ ꯍꯧꯖꯤꯛꯀꯤ ꯃꯅꯤꯡꯒꯤ ꯌꯥꯔꯗꯁꯤꯗ ꯑꯦꯛꯇꯤꯚ ꯑꯣꯏꯅ ꯊꯕꯛ ꯇꯧꯕ ꯃꯌꯥꯝ ꯃꯔꯛꯁꯤꯗ ꯈꯣꯡꯅ ꯂꯥꯛꯑꯒ, ꯍꯥꯏꯗꯤ ꯂꯦꯞꯄꯒ ꯂꯩꯕ ꯍꯥꯏꯕꯁꯦ ꯀꯅꯥꯝꯐꯥꯎꯅ ꯈꯜꯂꯨꯗꯦ꯫ ꯑꯗꯨꯗꯨꯒ ꯉꯁꯥꯏꯒꯤ ꯗ꯭ꯔꯥꯏꯚꯔꯗꯨꯅ, ꯍꯥꯏꯗꯤ ꯃꯥꯅ ꯃꯥꯒꯤ ꯕ꯭ꯂꯥꯏꯟ ꯁ꯭ꯄꯣꯠꯇ ꯂꯩ ꯎꯗꯦꯅ ꯍꯥꯏꯗꯣ, ꯃꯥꯅ ꯐꯣꯟꯗꯣ, ꯍꯦꯗꯐꯣꯟꯗꯣ ꯁꯤꯖꯤꯟꯅꯔꯝꯗ꯭ꯔꯒꯗꯤ ꯃꯦꯕꯤ ꯅꯨꯄꯤꯗꯨꯅ ꯂꯥꯎꯕꯗꯣ ꯃꯥ ꯇꯥꯔꯝꯕ ꯌꯥꯏ꯫ ꯑꯗꯒꯤ ꯁꯨꯃꯥꯏꯅ ꯏꯟꯁꯄꯦꯛꯇꯔ ꯂꯥꯛꯇꯣꯔꯦ ꯍꯥꯏꯕꯁꯦ ꯏꯟꯐꯣꯔꯝ ꯇꯧꯒꯗꯕꯅꯦ, ꯑꯗꯣ ꯃꯣꯏꯒꯤ ꯍꯧꯖꯤꯛꯀꯤ ꯔꯤꯁꯦꯞꯁꯅꯤꯁ ꯂꯩꯔꯤꯕ ꯅꯨꯄꯤꯗꯨꯅꯁꯨ ꯏꯟꯐꯣꯔꯝ ꯇꯧꯍꯧꯗ꯭ꯔꯦ꯫ ꯁꯣ it was all ꯃꯥꯒꯤ ꯂꯥꯏꯕꯛꯅꯤ ꯍꯥꯏꯕꯗꯨꯔꯥ, ꯅꯠꯇ꯭ꯔꯒ ꯁꯤꯒꯤ ꯀꯩꯅꯣ ꯇꯧꯔꯤꯕ ꯃꯌꯥꯝ, ꯍꯥꯏꯗꯤ ꯅꯦꯒ꯭ꯂꯦꯛ ꯃꯌꯥꯝꯁꯦ ꯄꯨꯜꯂꯒ ꯅꯨꯄꯤꯁꯤꯒꯤ ꯃꯄꯨꯟꯁꯤ ꯃꯥꯡꯉꯤꯔꯥ, ꯑꯣꯔ ꯀꯩꯅꯣ ꯍꯥꯏꯇꯥꯔꯦ, ꯃꯥ ꯍꯥꯏꯗꯤ ꯏꯟꯁꯄꯦꯛꯇꯔꯗꯨꯅ ꯆꯦꯛꯁꯤꯟꯗꯕꯗꯒꯤ ꯇꯧꯔꯤꯔꯥ ꯍꯥꯏꯕꯗꯨꯗꯤ ꯃꯣꯏꯒꯤ ꯆꯥꯏꯅꯤꯁꯀꯤ ꯒꯣꯔꯃꯦꯟꯁꯤꯡꯅ ꯒ꯭ꯌꯥꯟ ꯇꯥꯗ꯭ꯔꯦ꯫ ꯑꯗꯨꯒ ꯅꯨꯄꯥꯗꯨꯕꯨꯗꯤ ꯍꯥꯏꯅ ꯅꯦꯒ꯭ꯂꯤꯖꯦꯟꯁꯀꯤ ꯃꯥꯒꯤ ꯄꯦꯅꯥꯜꯇꯤ ꯈꯔ ꯐꯪꯉꯦ ꯍꯥꯏ꯫ ꯑꯗꯨꯅꯦ ꯑꯍꯥꯟꯕꯒꯤ ꯋꯥꯔꯤꯁꯦ꯫ ꯃꯌꯥꯝ, ꯃꯔꯛ ꯊꯠꯅ ꯑꯦꯅꯥꯎꯟꯁꯃꯦꯟ ꯑꯝꯇ ꯇꯧꯖꯒꯦ꯫ ꯀꯔꯤꯒꯨꯝꯕ ꯑꯩꯒꯤ ꯁꯕꯁꯀ꯭ꯔꯥꯏꯕꯔ, ꯚ꯭ꯌꯨꯋꯔꯁꯤꯡ ꯑꯃꯁꯨꯡ ꯑꯩꯒꯤ ꯐꯣꯂꯣꯋꯔꯁꯤꯡꯒꯤ ꯃꯔꯛꯇꯒꯤ ꯑꯥꯏꯂꯥꯁꯦꯁ ꯑꯦꯛꯁꯇꯦꯟꯁꯟꯒꯤ ꯇꯝꯅꯤꯡꯕ ꯑꯃꯁꯨꯡ ꯇ꯭ꯔꯦꯅꯤꯡ ꯇꯧꯅꯤꯡꯕ ꯌꯥꯎꯔꯒꯗꯤ, ꯀꯦꯟ ꯁꯂꯥꯝ ꯍꯥꯏꯔꯤꯕ ꯑꯁꯤꯒꯤ ꯏꯟꯁꯇꯥꯒ꯭ꯔꯥꯝꯒꯤ ꯄꯦꯖ ꯑꯁꯤꯗ ꯐꯣꯂꯣ ꯇꯧꯕꯤꯔꯣ, ꯑꯗꯨꯒ ꯃꯉꯣꯟꯗ ꯀꯣꯟꯇꯦꯛ ꯇꯧꯕꯤꯌꯨ꯫ ꯃꯥꯒꯤ ꯑꯅꯧꯕ ꯄ꯭ꯔꯣꯃꯣꯁꯟ ꯑꯃ ꯍꯧꯖꯤꯛ ꯇꯧꯒꯅꯤ, ꯇ꯭ꯔꯦꯅꯤꯡꯒꯤ, ꯂꯥꯛꯂꯤꯕ ꯑꯦꯄ꯭ꯔꯤꯜꯒꯤ ꯇꯥꯡ 12, 2024 ꯑꯁꯤ, ꯁꯤꯗꯒꯤ ꯃꯥꯅ ꯇ꯭ꯔꯦꯅꯤꯡ ꯑꯃ, ꯃꯥꯅ ꯑꯣꯐꯔ ꯑꯃ ꯇꯧꯔꯒ ꯇ꯭ꯔꯦꯅꯤꯡ ꯑꯃ ꯍꯧꯗꯣꯔꯦ꯫ ꯇ꯭ꯔꯦꯅꯤꯡ ꯑꯁꯤ 7 ꯗꯦꯖ ꯈꯛꯇꯒꯤꯅꯤ, ꯅꯨꯃꯤꯠ 7ꯅꯤ ꯈꯛꯇꯒꯤꯅꯤ꯫ ꯑꯗꯨꯒ ꯐꯤꯁꯅ ꯁꯨꯞꯅꯇꯒꯤ 2000 ꯈꯛꯇꯅꯤ, 2000 ꯔꯨꯄꯤꯁ, ꯑꯣꯟꯂꯤ 2000 ꯔꯨꯄꯤꯁ꯫ ꯑꯗꯨꯅ ꯁꯤꯒꯤ ꯈꯨꯗꯣꯡꯆꯥꯕ ꯑꯁꯤ ꯃꯌꯥꯝꯅ ꯁꯣꯏꯗꯅꯃꯛꯀꯤ ꯂꯧꯕꯤꯍꯧ꯫ ꯑꯗꯣ ꯀꯦꯟ ꯁꯂꯥꯝ ꯑꯁꯤ ꯃꯨꯝꯕꯥꯏꯒꯤ ꯔꯤꯅꯥꯎꯟ ꯕꯣꯟ ꯕꯦꯂꯥ ꯍꯥꯏꯔꯤꯕ ꯏꯟꯁꯇꯤꯇ꯭ꯌꯨꯠꯁꯦ, ꯑꯁꯤꯗꯒꯤ ꯃꯥ ꯁꯔꯇꯤꯐꯥꯏꯠ ꯑꯣꯏꯔꯕ ꯑꯥꯏꯂꯥꯁꯦꯁꯀꯤ ꯑꯦꯛꯁꯇꯦꯟꯁꯟꯒꯤ ꯇꯦꯛꯅꯤꯁꯤꯌꯟ ꯑꯃꯅꯤ꯫ ꯑꯗꯨꯒ ꯇ꯭ꯔꯦꯅꯤꯡ ꯇꯧꯗꯧꯕ ꯃꯐꯝ ꯑꯁꯤꯅ ꯁꯒꯣꯜꯕꯟ ꯃꯣꯏꯔꯥꯡ ꯂꯩꯔꯛ꯫ ꯑꯗꯨꯒ ꯃꯥꯒꯤ ꯌꯥꯝꯅ ꯅꯨꯡꯉꯥꯏꯕ, ꯍꯥꯏꯗꯤ ꯃꯥꯒꯤ ꯌꯥꯝꯅ ꯊꯥꯒꯠꯅꯤꯡꯉꯥꯏ ꯑꯣꯏꯕꯁꯤꯅ, ꯔꯤꯂꯤꯐ ꯀꯦꯝꯞꯇ ꯂꯩꯕꯁꯤꯡꯅ ꯇꯝꯅꯤꯡꯕ ꯑꯣꯏꯔꯒꯗꯤ ꯃꯥꯒꯤ ꯑꯦꯗꯃꯤꯁꯟ ꯐꯤ 2000ꯁꯦ ꯃꯥ ꯂꯧꯖꯔꯣꯏ꯫ ꯑꯗꯨꯗꯨꯅ ꯁꯤꯒꯤ ꯃꯈꯥꯗ ꯄꯤꯔꯤꯕ ꯅꯝꯕꯔ ꯑꯃꯁꯨꯡ ꯃꯥꯒꯤ ꯏꯟꯁꯇꯥꯒꯤ ꯄꯦꯖ ꯑꯁꯤꯗ ꯃꯌꯥꯝꯅ ꯐꯣꯂꯣ ꯇꯧꯕꯤꯔꯒ ꯈꯨꯗꯣꯡꯆꯥꯕꯁꯦ ꯁꯣꯏꯗꯅ ꯂꯧꯕꯤꯍꯧ꯫ Please go and grab it. ꯑꯅꯤꯁꯨꯕ ꯋꯥꯔꯤꯁꯤꯅ ꯑꯣꯒꯁꯀꯤ 2015ꯗ ꯑꯣꯍꯥꯏꯑꯣꯗ ꯀꯩꯅꯣ, ꯑꯩꯈꯣꯏꯒꯤ ꯄꯥꯔꯛ, ꯑꯩꯈꯣꯏ ꯑꯃ꯭ꯌꯨꯖꯃꯦꯟ ꯄꯥꯔꯛꯇ ꯆꯠꯄꯗ ꯊꯣꯛꯈꯤꯗꯣꯏꯅꯦ ꯊꯧꯗꯣꯛ ꯑꯁꯤ꯫ ꯖꯨꯟꯒꯤ 2015 ꯁꯤꯗꯩꯁꯤꯗ ꯖꯦꯝꯁ ꯌꯪ ꯀꯧꯕ ꯆꯍꯤ 45 ꯁꯨꯕ ꯅꯨꯄꯥ ꯑꯃꯅ ꯃꯥꯒꯤ ꯗ꯭ꯔꯤꯝ ꯖꯣꯕꯁꯦ ꯐꯪꯉꯦ꯫ ꯃꯥꯒꯤ ꯗ꯭ꯔꯤꯝ ꯖꯣꯕꯁꯦ ꯃꯥꯅ ꯐꯪꯕꯗꯒꯤ ꯃꯥꯁꯦ ꯌꯥꯝ ꯊꯤꯅ ꯍꯔꯥꯎꯔꯦ꯫ ꯑꯗꯨꯒ ꯖꯨꯟ ꯃꯇꯝꯗ ꯁꯝꯃꯔꯁꯨ ꯑꯣꯏ ꯑꯣꯍꯥꯏꯑꯣꯁꯦ, ꯑꯗꯨꯅ ꯃꯌꯥꯝꯅ ꯌꯥꯝꯅ ꯅꯨꯡꯉꯥꯏꯕ, ꯑꯉꯥꯡ ꯃꯣꯏꯒꯤ ꯁꯝꯃꯔ ꯕ꯭ꯔꯦꯛ ꯊꯥꯕꯒꯤ ꯈꯣꯠꯄꯒꯤ ꯌꯥꯝ ꯅꯨꯡꯉꯥꯏꯕ ꯃꯇꯝꯅꯤ꯫ ꯃꯥꯅ ꯆꯍꯤ ꯀꯌꯥ ꯑꯃ ꯍꯧꯖꯤꯛꯀꯤ ꯃꯣꯏꯒꯤ ꯑꯣꯍꯥꯏꯑꯣꯒꯤ ꯁ꯭ꯀꯨꯜꯁꯤꯗꯩꯁꯤꯗ ꯐꯤꯐ ꯒ꯭ꯔꯦꯗꯀꯤ, ꯀ꯭ꯂꯥꯁ 5ꯀꯤ ꯑꯣꯖꯥ ꯑꯣꯏꯅ ꯁ꯭ꯄꯦꯁꯦꯜ ꯑꯦꯖꯨꯀꯦꯁꯟ ꯇꯝꯕꯤꯔꯒ ꯂꯩꯔꯝꯃꯦ꯫ ꯑꯗꯨ ꯑꯣꯏꯔꯒꯁꯨ ꯃꯥꯅ ꯁ꯭ꯄꯦꯁꯦꯜ ꯑꯦꯖꯨꯀꯦꯁꯟꯁꯦ ꯇꯝ ꯇꯝꯅ ꯑꯉꯥꯡꯁꯤꯡꯗꯨꯁꯨ ꯃꯥꯅ ꯌꯥꯝ ꯅꯨꯡꯁꯤꯖꯩ, ꯌꯥꯝ ꯄꯥꯝꯖꯩ꯫ ꯑꯗꯨ ꯑꯣꯏꯔꯒꯁꯨ ꯃꯥꯒꯤ ꯇꯣꯉꯥꯟꯅ ꯑꯃ ꯑꯩꯈꯣꯏ ꯍꯥꯏ ꯁ꯭ꯀꯨꯜꯁꯤꯗ ꯃꯣꯏꯒꯤ ꯀꯥꯎꯟꯁꯤꯂꯔ ꯑꯣꯏꯅ ꯃꯥꯁꯦ ꯊꯕꯛ ꯇꯧꯅꯤꯡꯉꯒ ꯂꯩꯌꯦꯕ꯫ ꯍꯥꯏꯗꯤ ꯃꯥꯁꯨ ꯍꯧꯖꯤꯛꯀꯤ ꯃꯣꯏ ꯑꯣꯍꯥꯏꯑꯣꯒꯤ ꯍꯧꯖꯤꯛꯀꯤ ꯁ꯭ꯀꯨꯜꯁꯤꯗꯒꯤ, ꯍꯥꯏ ꯁ꯭ꯀꯨꯜꯁꯤꯗꯒꯤ ꯄꯥꯁ ꯑꯥꯎꯠ ꯇꯧꯔꯒ ꯑꯗꯨꯃꯥꯏꯅ ꯍꯥꯏꯗꯤ ꯇꯧꯔꯒ ꯃꯥꯅ ꯑꯃꯨꯛ ꯍꯜꯂꯛꯅꯤꯡꯉꯒ ꯑꯉꯥꯡꯁꯤꯡ ꯀ꯭ꯂꯥꯁ, ꯑꯩꯈꯣꯏꯒꯤ ꯍꯥꯏ ꯁ꯭ꯀꯨꯜꯒꯤ ꯑꯉꯥꯡꯁꯤꯡꯁꯦ ꯃꯥꯅ ꯁꯨꯃꯥꯏꯅ ꯀꯥꯎꯟꯁꯤꯂꯤꯡ ꯇꯧꯔ ꯈꯣꯠꯂꯒ ꯀꯗꯥꯏꯗ ꯃꯥꯒꯤ ꯐ꯭ꯌꯨꯆꯔ, ꯃꯥ ꯀꯌꯥꯝꯅ ꯀꯔꯝꯕ ꯀꯣꯂꯦꯖꯇ ꯑꯦꯄ꯭ꯂꯥꯏ ꯇꯧꯅꯤ ꯈꯣꯠꯀꯅꯤꯒ ꯍꯥꯏꯕ ꯑꯗꯨꯒꯨꯝꯕ ꯌꯥꯝꯅ ꯃꯥꯁꯦ ꯄꯥꯝꯖꯕꯗꯒꯤ ꯃꯥꯅ ꯑꯦꯄ꯭ꯂꯥꯏ ꯇꯧꯕ꯫ ꯑꯗꯨꯝ ꯑꯦꯄ꯭ꯂꯥꯏ ꯃꯥꯅ ꯐꯣꯔ ꯁꯦꯚꯔꯦꯜ ꯌꯔꯁ ꯃꯥ ꯑꯦꯄ꯭ꯂꯥꯏ ꯇꯧꯏ꯫ ꯑꯦꯄ꯭ꯂꯥꯏ ꯇꯧꯔꯒꯁꯨ ꯃꯌꯥꯝꯅ ꯅꯪ ꯀ꯭ꯋꯥꯂꯤꯐꯥꯏ ꯑꯣꯏ, ꯁꯤꯒꯤ ꯑꯦꯄ꯭ꯂꯥꯏ ꯀꯩꯅꯣꯁꯤ ꯅꯪ ꯑꯦꯄ꯭ꯂꯥꯏ ꯇꯧꯕꯗ ꯌꯥꯅꯤ ꯈꯣꯠꯅꯤ, ꯑꯗꯨꯕꯨ ꯁ꯭ꯄꯣꯠꯁꯦ ꯑꯝꯇ ꯍꯥꯡꯗꯦ꯫ ꯁ꯭ꯄꯣꯠꯁꯦ ꯍꯥꯡꯗꯕꯅꯤꯅ ꯅꯪ ꯑꯃꯨꯛ ꯉꯥꯏꯔꯣ, ꯃꯊꯪꯗ ꯑꯃꯨꯛ ꯑꯦꯄ꯭ꯂꯥꯏ ꯇꯧꯔꯣꯅ ꯑꯃꯨꯛ ꯍꯦꯛꯇ ꯍꯥꯏꯕꯤꯔꯛꯄ꯫ ꯑꯗꯩ ꯈꯔ ꯂꯩꯔꯒ ꯑꯃꯨꯛ ꯍꯧꯖꯤꯛꯀꯤ ꯑꯃꯨꯛ ꯁ꯭ꯄꯣꯠꯁꯦ ꯑꯃꯨꯛ ꯇꯧꯅꯤ, ꯁꯦꯝ ꯑꯃꯨꯛ ꯑꯟꯁꯔꯁꯦ, ꯅꯪ ꯀ꯭ꯋꯥꯂꯤꯐꯥꯏꯕꯨꯗꯤ ꯑꯣꯏ, ꯕꯠ ꯁ꯭ꯄꯣꯠꯇꯣ ꯍꯥꯡꯗꯕꯅꯤꯅ ꯅꯪ ꯍꯥꯏ ꯁ꯭ꯀꯨꯜꯒꯤꯗ ꯁꯤꯒꯤ ꯀꯥꯎꯟꯁꯤꯂꯤꯡꯒꯤ ꯀꯩꯅꯣꯁꯦ ꯆꯪꯕ ꯌꯥꯔꯔꯣꯏ ꯈꯣꯠꯂꯣꯏꯅ ꯍꯥꯏꯕꯗꯒꯤ ꯍꯥꯏꯔꯒꯁꯨ ꯃꯥꯅ ꯑꯗꯨꯝ ꯇ꯭ꯔꯥꯏ ꯇꯧꯔ ꯇꯧꯔꯒ ꯂꯩꯒꯦ꯫ ꯍꯥꯏꯗꯤ ꯃꯥꯁꯨ ꯃꯥꯒꯤ ꯗ꯭ꯔꯤꯝ ꯖꯣꯕꯅꯦꯕ, ꯃꯥꯅ ꯁꯨꯃꯥꯏꯅ ꯀꯩꯅꯣ ꯑꯉꯥꯡ ꯀꯥꯎꯟꯁꯤꯂꯤꯡ ꯇꯧꯔꯒ ꯂꯝꯕꯤ ꯐꯅ ꯃꯣꯏꯁꯤꯡꯁꯤꯒꯤ ꯑꯗꯜꯠ ꯂꯥꯏꯐꯇ ꯆꯪꯈꯤꯕ ꯈꯣꯠꯄꯗ ꯃꯥꯒꯤ ꯃꯇꯦꯡ ꯌꯥꯎꯅ ꯆꯪꯈꯤ ꯀꯥꯏ ꯍꯥꯏꯕꯗꯣ ꯄꯥꯝꯕꯒꯤ ꯃꯥꯁꯦ ꯑꯗꯨꯝ ꯉꯥꯏꯔꯒ ꯑꯗꯨꯝ ꯂꯩꯔꯝꯃꯤ꯫ ꯖꯦꯝꯁꯅ ꯃꯥꯅ ꯍꯧꯖꯤꯛꯀꯤ ꯃꯥꯅ ꯄꯥꯝꯃꯤꯕ ꯍꯥꯏ ꯁ꯭ꯀꯨꯜꯁꯤꯗ ꯄꯥꯝꯖꯔꯤꯕ ꯁ꯭ꯀꯨꯜ ꯃꯃꯤꯡꯁꯤꯅ ꯏꯁ ꯀꯦꯟꯇꯣꯟ ꯑꯣꯍꯥꯏꯌꯣ ꯍꯥꯏ ꯁ꯭ꯀꯨꯜ ꯑꯅ ꯍꯥꯏ꯫ ꯑꯗꯨꯒ ꯃꯥꯁꯨ 1988ꯇ ꯑꯁꯤꯗꯒꯤ ꯄꯥꯁ ꯑꯥꯎꯠ ꯇꯧꯈꯤꯕꯖꯥꯠꯅꯤꯗ꯫ ꯄꯥꯁ ꯑꯥꯎꯠ ꯇꯧꯔꯒ ꯃꯥꯒꯤ ꯃꯈꯥ ꯇꯥꯅ ꯂꯥꯏꯔꯤꯛ ꯇꯝꯃꯨꯕ ꯈꯣꯠꯂꯨꯕ, ꯑꯗꯒꯤ ꯑꯗꯨꯒꯨꯝꯕ ꯃꯌꯥꯝꯁꯤꯡꯗꯨꯗ ꯃꯥꯁꯨ ꯑꯗꯨꯝ ꯍꯥꯏꯗꯤ ꯁꯤꯒꯤ ꯊꯕꯛꯁꯤꯗꯗꯤ ꯇꯧꯔꯒꯦ ꯈꯣꯠꯂꯒꯦꯅ ꯈꯜꯂꯒ ꯂꯩꯔꯦ꯫ ꯑꯗꯒꯤꯗꯤ ꯃꯥ ꯑꯗꯨꯒꯤꯗꯨꯗ ꯇꯤꯆꯔ ꯃꯣꯏꯒꯤ ꯄ꯭ꯔꯤꯟꯁꯤꯄꯜ ꯃꯣꯏ ꯀꯩꯀꯩꯁꯤꯅ ꯅꯪꯒꯤ ꯊꯕꯛꯁꯦ ꯑꯣꯄꯅꯤꯡꯕꯨꯗꯤ ꯂꯥꯛꯀꯅꯤ, ꯂꯥꯛꯇ꯭ꯔꯤ ꯐꯥꯎꯕꯗꯤ ꯅꯪꯅ ꯉꯁꯥꯏꯒꯤ ꯑꯉꯥꯡꯁꯤꯡꯒꯤ ꯅꯪꯅ ꯃꯤꯗꯜ ꯃꯣꯏꯒꯤ ꯀꯩꯅꯣ ꯀ꯭ꯂꯥꯁ 5 ꯍꯥꯏꯁꯦ ꯏꯂꯤꯃꯦꯟꯇ꯭ꯔꯤ ꯍꯥꯏꯇꯥꯕꯅꯤ꯫ ꯁꯤꯗꯗꯤ ꯏꯂꯤꯃꯦꯟꯇ꯭ꯔꯤ ꯍꯥꯏ, ꯀꯩꯅꯣꯗꯒꯤꯅ ꯀꯤꯟꯗꯔꯗꯒꯤꯅ ꯀ꯭ꯂꯥꯁ 5 ꯐꯥꯎꯁꯦ ꯀꯩꯅꯣ ꯍꯥꯏ, ꯏꯂꯤꯃꯦꯟꯇ꯭ꯔꯤ꯫ ꯑꯗꯒꯤ ꯑꯃꯨꯛ 6, 7, 8ꯁꯤꯅ ꯃꯤꯗꯜ ꯑꯃꯨꯛ ꯍꯥꯏ ꯃꯣꯏꯁꯤꯗ꯫ ꯑꯗꯨꯒ 9, 10, 11, 12ꯁꯤꯅ ꯍꯥꯏ ꯁ꯭ꯀꯨꯜ ꯍꯥꯏꯅ ꯑꯗꯨꯃꯥꯏꯅ ꯈꯥꯏꯗꯣꯛꯑꯦ꯫ ꯑꯗꯨꯒ ꯗꯤꯁꯇ꯭ꯔꯤꯛ ꯗꯤꯁꯇ꯭ꯔꯤꯛꯀꯤ ꯃꯇꯨꯡ ꯏꯟꯅ ꯁ꯭ꯀꯨꯜꯁꯤꯁꯨ ꯂꯣꯏ ꯈꯦꯠꯅꯩꯀꯣ꯫ ꯑꯗ ꯃꯥꯅ ꯏꯂꯤꯃꯦꯟꯇ꯭ꯔꯤ ꯑꯣꯖꯥ ꯑꯣꯏꯕ ꯅꯪ ꯑꯣꯏꯅ ꯅꯪ ꯑꯦꯛꯁꯄꯤꯔꯤꯌꯦꯟꯁ ꯑꯣꯏꯅ ꯂꯩꯔꯣ, ꯑꯗꯨꯒ ꯋꯥꯟꯁ ꯑꯣꯄꯅꯤꯡ ꯂꯩꯕꯒ ꯑꯩꯈꯣꯏ ꯅꯪꯉꯣꯟꯗ ꯑꯗꯨꯝ ꯍꯥꯏꯔꯛꯀꯅꯤ꯫ ꯅꯪ ꯃꯥꯁꯦ ꯑꯗꯨꯝ ꯉꯥꯏꯔ ꯂꯩꯖꯔꯦ꯫ ꯖꯨꯟꯒꯤ ꯍꯥꯏꯇꯥꯔꯦꯅꯦ, ꯑꯗꯥꯏꯒꯤ ꯍꯧꯔꯛꯄ ꯃꯣꯏꯒꯤ ꯁꯝꯃꯔꯒꯤ ꯍꯧꯔꯛꯀꯗꯧꯕ ꯇꯥꯏꯃꯤꯡ, ꯃꯣꯏꯁꯦ ꯑꯦꯟ ꯑꯣꯐ the ꯁ꯭ꯀꯨꯜꯁꯦ ꯀꯩꯅꯣꯗ ꯑꯣꯏ, ꯑꯅꯝꯕꯅ ꯑꯉꯥꯡꯁꯤꯡꯁꯦ ꯃꯦ, ꯖꯨꯟꯁꯤꯗ ꯃꯣꯏ ꯁꯤꯗ ꯁ꯭ꯋꯥꯏꯗꯒꯤ ꯍꯥꯏꯔꯗꯤ ꯁ꯭ꯀꯨꯜ ꯂꯣꯏꯔꯛꯄꯁꯦ ꯑꯣꯏ꯫ ꯑꯗꯨꯒ ꯁꯝꯃꯔ ꯕ꯭ꯔꯦꯛ ꯍꯥꯏꯅ ꯊꯥ 2 ꯊꯥꯔꯅꯤ꯫ ꯑꯗꯨꯒ ꯑꯣꯒꯁꯇꯒꯤ ꯑꯅꯝꯕꯅ ꯁ꯭ꯀꯨꯜ ꯑꯅꯧꯕꯁꯦ, ꯐ꯭ꯔꯦꯁ ꯃꯣꯏꯒꯤ ꯑꯅꯧꯕ ꯀ꯭ꯂꯥꯁ ꯀꯥꯕꯁꯦ ꯑꯣꯒꯁꯇꯒꯤ ꯍꯧꯅꯩ ꯁ꯭ꯋꯥꯏꯁꯦ꯫ ꯑꯗꯨꯗꯨꯅ ꯃꯥꯅ ꯁ꯭ꯀꯨꯜ ꯂꯣꯏꯔꯛꯄ ꯇꯥꯏꯃꯤꯡ ꯍꯥꯏꯇꯥꯔꯦꯅꯦ, ꯃꯦꯒꯤ ꯂꯣꯏꯔꯛꯄ ꯇꯥꯏꯃꯤꯡ ꯉꯁꯥꯏꯁꯤꯗ ꯃꯥꯁꯦ ꯒꯨꯗ ꯅ꯭ꯌꯨꯁ ꯑꯃ ꯐꯪꯉꯦ꯫ ꯃꯥꯅ ꯄꯥꯝꯖꯕ ꯉꯁꯥꯏꯒꯤ ꯁ꯭ꯄꯣꯠ ꯒꯥꯏꯗꯦꯟꯁ ꯀꯥꯎꯟꯁꯤꯂꯔ ꯑꯣꯏꯕꯗꯣ, ꯁ꯭ꯄꯣꯠ ꯑꯃ ꯍꯥꯡꯉꯦ ꯍꯧꯖꯤꯛꯀꯤ ꯍꯥꯏ ꯁ꯭ꯀꯨꯜ, ꯏꯁ ꯀꯦꯟꯇꯣꯟ ꯑꯣꯍꯥꯏꯌꯣ ꯍꯥꯏ ꯁ꯭ꯀꯨꯜꯁꯤꯗ ꯐꯪꯉꯦꯅ ꯍꯥꯏꯔꯛꯄꯗꯒꯤ, "ꯅꯪ ꯖꯣꯕꯁꯦ ꯅꯪ ꯄꯥꯝꯕ꯭ꯔꯥ, ꯅꯪ ꯂꯧꯔꯒꯦꯔꯥ?" ꯍꯥꯏꯕꯗꯒꯤ ꯖꯦꯝꯁꯁꯤꯗꯤ ꯋꯥꯏ ꯅꯣꯠ? ꯑꯩꯅ ꯀꯨꯏꯖꯔꯛꯑꯕꯅꯦ, ꯑꯩꯅ ꯉꯥꯏꯔꯒ ꯂꯩꯕꯅꯦ, ꯑꯩ ꯄꯥꯝꯃꯦ ꯈꯣꯠꯂꯦꯅ ꯃꯥꯁꯦ ꯍꯔꯥꯎꯔꯦ꯫ ꯍꯔꯥꯎꯔꯒ ꯑꯁ ꯃꯥ ꯂꯥꯛꯑꯦ, ꯂꯥꯛꯑꯒ ꯃꯃꯥꯗꯒ ꯃꯥꯅ ꯀꯣꯟꯁꯤꯜꯂꯒ ꯃꯃꯥꯗꯒ ꯍꯥꯏꯔꯝꯃꯦ꯫ ꯑꯩꯗꯤ ꯃꯃꯥꯗꯒ ꯍꯥꯏꯔꯦ, ꯑꯩꯗꯤ ꯑꯁ ꯑꯩ ꯑꯁꯨꯃꯥꯏꯅ ꯑꯩꯅ ꯄꯥꯝꯕ ꯗ꯭ꯔꯤꯝ ꯖꯣꯕꯇꯣ ꯐꯪꯗꯣꯔꯦ, ꯑꯗꯣ ꯑꯩꯗꯤ ꯑꯁ ꯀꯥꯂꯦꯟꯁꯦ ꯅꯍꯥꯟꯈꯩꯗꯤ ꯌꯥꯝ ꯅꯨꯡꯉꯥꯏꯖꯕꯅꯦ, ꯑꯩ ꯍꯧꯖꯤꯛ ꯈꯥꯡꯕ ꯉꯝꯗ꯭ꯔꯦ꯫ ꯑꯣꯒꯁꯇ ꯃꯣꯏꯒꯤ ꯁ꯭ꯀꯨꯜ ꯍꯧꯔꯀꯥꯟꯗ ꯃꯥꯗꯤ ꯍꯥꯏꯗꯤ ꯆꯠꯅꯤꯡꯉꯦ, ꯍꯥꯏꯗꯤ ꯌꯥꯝ ꯊꯨꯅ ꯆꯠꯂꯒ, ꯍꯥꯏꯗꯤ ꯀꯩ ꯍꯥꯏꯇꯥꯔꯦꯅꯦ, ꯊꯕꯛ ꯑꯄꯥꯝꯕ ꯇꯧꯔꯕꯅꯤꯅ ꯁꯨꯇꯤꯒꯤ ꯃꯇꯝ, ꯃꯣꯏꯒꯤ ꯀꯥꯂꯦꯟ ꯁꯨꯇꯤ ꯌꯥꯝ ꯁꯥꯡꯅ ꯊꯥꯕꯗꯣ, ꯑꯗꯨꯒ ꯊꯥꯍꯟꯅꯤꯡꯗ꯭ꯔꯦ ꯀꯥꯏꯅꯒ, ꯍꯥꯏꯗꯤ ꯃꯃꯥꯁꯤꯅ ꯍꯥꯏꯕꯗ ꯖꯦꯝꯁꯁꯦ ꯄꯨꯔꯥ ꯍꯔꯥꯎꯕꯗ, ꯍꯥꯏꯗꯤ ꯃꯥꯏ ꯀꯩꯅꯣ ꯂꯣꯏꯈ꯭ꯔꯦꯕ, ꯍꯥꯏꯗꯤ ꯃꯥꯒꯤ ꯍꯦꯛ ꯅꯤꯡꯕ ꯊꯨꯡꯕꯒꯤ ꯍꯔꯥꯎꯕꯁꯤꯗ ꯃꯥ ꯂꯣꯏꯈ꯭ꯔꯦ꯫ ꯑꯗꯨꯒ ꯍꯧꯖꯤꯛꯀꯤ ꯁꯝꯃꯔ ꯕ꯭ꯔꯦꯛꯀꯤ ꯇꯥꯏꯃꯤꯡꯁꯤꯗ ꯃꯣꯏ ꯃꯃꯥꯟꯅꯕ ꯃꯌꯥꯝ ꯑꯃ ꯂꯩ ꯃꯥꯒ ꯇꯤꯟꯅꯕ꯫ ꯃꯥꯁꯦ ꯁꯤꯡꯒꯜꯅꯤ, ꯅꯨꯄꯤꯕꯨꯗꯤ ꯊꯤꯗ꯭ꯔꯤ, ꯑꯗꯨꯒꯁꯨ ꯑꯗꯨ ꯑꯣꯏꯔꯒꯁꯨ ꯃꯥꯒꯤ ꯐ꯭ꯔꯦꯟꯁ ꯃꯌꯥꯝ ꯂꯩꯕꯅꯤꯅ ꯁꯝꯃꯔꯒꯤ ꯃꯇꯝꯁꯦ ꯃꯣꯏꯁꯤꯡꯁꯤꯅ ꯑꯣꯍꯥꯏꯑꯣꯒꯤ ꯁꯔꯥꯎꯟꯗꯤꯡꯁꯤꯡ ꯀꯣꯏꯗꯅ ꯈꯣꯠꯇꯅ, ꯇ꯭ꯔꯤꯞ ꯆꯠꯇꯅ, ꯀꯦꯝꯄꯤꯡ ꯆꯠꯇꯅ ꯇꯧꯕ ꯈꯣꯠꯄꯁꯦ ꯇꯧꯔꯦ꯫ ꯑꯗꯒꯤ ꯇꯧꯔꯒ ꯑꯁꯤꯒꯤ ꯃꯌꯥꯝꯁꯦ ꯂꯣꯏꯔꯛꯑꯒ ꯖꯨꯟꯒꯤ ꯃꯇꯝꯁꯤꯗ ꯃꯣꯏꯒꯤ ꯔꯤꯆꯨꯋꯦꯜ ꯑꯃ ꯂꯩ ꯍꯧꯖꯤꯛꯀꯤ ꯃꯣꯏ ꯐ꯭ꯔꯦꯟꯁ ꯁꯔꯀꯜꯁꯤꯗ꯫ ꯔꯤꯆꯨꯋꯦꯜꯁꯦ ꯀꯩꯗꯧꯋꯦ ꯍꯥꯏꯕꯁꯤꯗ, ꯁꯤꯗꯔ ꯄꯣꯏꯟ ꯄꯥꯔꯛ ꯍꯥꯏꯅ ꯑꯃ ꯂꯩ꯫ ꯁꯤꯗꯔ ꯄꯣꯏꯟ ꯄꯥꯔꯛꯁꯦ ꯑꯁꯤ ꯑꯃ꯭ꯌꯨꯖꯃꯦꯟ ꯃꯐꯝ ꯑꯃꯅꯦ꯫ ꯃꯣꯏꯒꯤ ꯍꯦꯛꯇ ꯔꯣꯂꯔ ꯀꯣꯁꯇꯔ ꯃꯌꯥꯝ, ꯑꯗꯒꯤ ꯑꯩꯈꯣꯏꯒꯤ ꯀꯩ ꯍꯥꯏꯇꯥꯔꯦꯅꯦ, ꯑꯃ꯭ꯌꯨꯖꯃꯦꯟ ꯍꯥꯏꯗꯣ ꯑꯩꯈꯣꯏꯒꯤ ꯃꯦꯔꯤꯒꯣꯜ ꯔꯥꯎꯟꯒꯨꯝꯕ ꯔꯣꯂꯔ ꯀꯣꯁꯇꯔ ꯑꯐꯥꯎ ꯑꯐꯥꯎꯕ ꯃꯐꯝ ꯑꯃ ꯂꯩ꯫ ꯑꯗꯨꯒ ꯀꯩꯅꯣꯁꯤꯁꯨ, ꯍꯧꯖꯤꯛꯀꯤ ꯁꯤꯗꯔ ꯄꯣꯏꯟꯠꯁꯤꯁꯨ ꯃꯥꯒꯤ ꯔꯣꯂꯔ ꯀꯣꯁꯇꯔ ꯑꯃ ꯂꯩ, ꯌꯥꯝ ꯌꯥꯝꯅ ꯋꯥꯡꯕ꯫ ꯑꯗꯨꯗꯨꯅ ꯋꯥꯔꯜꯗ ꯃꯥꯁꯨ one of the best roller coaster place ꯍꯥꯏꯅ ꯈꯪꯅꯩ ꯍꯧꯖꯤꯛꯀꯤ ꯃꯐꯝꯁꯦ, ꯁꯤꯗꯔ ꯄꯣꯏꯟ ꯄꯥꯔꯛꯁꯦ꯫ ꯑꯁꯤꯗ ꯃꯣꯏꯁꯤꯡꯁꯦ ꯑꯦꯅꯨꯋꯦꯂꯤ ꯃꯣꯏ ꯍꯟꯗꯛ ꯆꯍꯤ ꯈꯨꯗꯤꯡꯒꯤ ꯃꯃꯥꯟꯅꯕꯁꯤꯡꯁꯤꯒ ꯑꯗꯨꯝ ꯆꯠꯄ꯫ ꯑꯗ ꯃꯣꯏꯅ ꯅꯣꯡꯃꯁꯦ ꯗꯤꯁꯥꯏꯠ ꯇꯧꯔꯦ, ꯍꯥꯏꯗꯤ ꯃꯣꯏ ꯀꯔꯝ ꯀꯥꯟꯗ ꯆꯠꯁꯤꯒꯦ, ꯑꯩꯈꯣꯏ ꯅꯣꯏ ꯀꯔꯝ ꯀꯔꯝꯕ ꯐ꯭ꯔꯤ ꯑꯣꯏ, ꯁꯤꯒꯤ ꯁꯤꯗꯔ ꯄꯣꯏꯟꯠꯀꯤ ꯃꯇꯝꯁꯦ ꯌꯧꯔꯛꯑꯦ, ꯑꯗꯨꯒ ꯁꯤꯒꯤ ꯍꯦꯛ ꯂꯣꯏꯔꯛꯄꯒ ꯁ꯭ꯀꯨꯜ ꯀꯥꯕ ꯑꯃꯨꯛ ꯍꯧꯅꯔꯛꯑꯅꯤ, ꯑꯗꯨꯗꯨꯅ ꯌꯦꯡꯉꯁꯦꯅ ꯃꯣꯏꯁꯤꯡꯁꯦ ꯗꯤꯁꯥꯏꯠ ꯇꯧꯔꯦ꯫ ꯑꯥꯒꯁꯀꯤ ꯇꯥꯡ 13, 2015ꯒꯤ ꯅꯨꯃꯤꯠꯁꯦ ꯃꯣꯏꯅ ꯗꯤꯁꯥꯏꯠ ꯇꯧꯔꯦ꯫ ꯍꯥꯏꯗꯤ ꯀ꯭ꯂꯥꯁꯁꯨ ꯍꯧꯗ꯭ꯔꯣꯕꯅꯤꯀꯣ, ꯅꯧꯅ ꯍꯥꯏꯗꯤ ꯀ꯭ꯂꯥꯁꯇꯨꯁꯨ ꯍꯧꯗꯣꯔꯦ, ꯅꯧꯅ ꯑꯃꯨꯛ ꯊꯕꯛꯇꯒꯤꯗꯤ ꯊꯕꯛ ꯆꯤꯟꯅꯈ꯭ꯔꯅꯤꯅ ꯃꯣꯏꯅ ꯍꯧꯖꯤꯛꯀꯤ ꯁꯒꯣꯜꯁꯦꯟ ꯅꯨꯃꯤꯠꯅꯦ ꯍꯥꯏ, ꯊꯔꯁꯗꯦꯒꯤ ꯑꯥꯒꯁꯀꯤ ꯇꯥꯡ 13ꯁꯤꯗ ꯗꯤꯁꯥꯏꯠ ꯇꯧꯔꯦ꯫ ꯗꯤꯁꯥꯏꯠ ꯇꯧꯔꯒ ꯃꯣꯏꯁꯤꯡꯁꯦ ꯂꯥꯛꯑꯦ꯫ ꯖꯦꯝꯁꯅꯦ ꯃꯃꯥꯟꯅꯕ ꯍꯣꯏ ꯃꯣꯏꯁꯤꯡꯁꯤꯅ ꯀꯥꯔ ꯑꯃꯗ ꯅꯝꯁꯤꯜꯂꯦ, ꯑꯃꯗ ꯊꯧꯔꯦ꯫ ꯄꯨꯡ 2ꯃꯨꯛ ꯊꯧꯔꯒ ꯍꯧꯖꯤꯛꯀꯤ ꯁꯤꯗꯔ ꯄꯣꯏꯟ ꯄꯥꯔꯛꯁꯤ ꯌꯧꯔꯦ꯫ ꯌꯧꯔꯒ ꯄꯥꯔꯀꯤꯡꯗ ꯊꯝꯕ ꯈꯣꯠꯇ ꯇꯧꯔꯒ ꯃꯣꯏꯁꯤꯡꯁꯤꯅ ꯑꯗꯒꯤ ꯇꯤꯀꯦꯠ ꯂꯧꯔꯒ ꯔꯤꯁ ꯕꯦꯟ ꯑꯃ ꯄꯤꯗꯅ ꯇꯧꯔꯒ ꯃꯣꯏꯁꯤꯡꯁꯦ ꯂꯥꯛꯑꯦ꯫ ꯂꯥꯛꯑꯒ ꯍꯦꯛ ꯂꯥꯛꯄꯒ ꯍꯦꯛꯇ ꯃꯣꯏ ꯔꯥꯏꯗ ꯑꯃꯗꯒꯤ ꯔꯥꯏꯗ ꯑꯃ, ꯔꯥꯏꯗ ꯑꯃꯗꯒꯤ ꯔꯥꯏꯗ ꯑꯃ, ꯑꯋꯥꯡ ꯍꯣꯏꯁꯦ ꯊꯤꯅ ꯅꯨꯡꯉꯥꯏꯔꯦꯕ, ꯍꯥꯏꯗꯤ ꯑꯃꯗ ꯑꯃꯨꯛ ꯔꯥꯏꯗ ꯑꯃꯗꯒꯤ ꯑꯗꯨꯝ ꯆꯠꯇꯅ ꯆꯠꯄꯗ ꯍꯦꯛꯇ ꯇꯧꯔꯛꯄꯗꯒꯤ꯫ ꯑꯗꯣ ꯃꯣꯏꯅ ꯆꯠꯄꯁꯦ ꯁꯨꯝ ꯍꯦꯟꯃꯜꯂꯛꯄꯗꯒꯤ ꯄꯨꯡ 4:30 ꯇꯥꯔꯛꯄ ꯁ꯭ꯋꯥꯏꯁꯤꯗ ꯃꯣꯏꯁꯦ ꯋꯥꯔꯦ꯫ ꯋꯥꯔꯒ ꯃꯣꯏꯁꯤꯡꯁꯦ ꯗꯤꯁꯥꯏꯗ ꯇꯧꯔꯦ, ꯑꯩꯈꯣꯏꯁꯦ ꯐꯖꯅ ꯇꯣꯡꯉꯦ, ꯐꯖꯅ ꯃꯌꯥꯝ ꯑꯦꯛꯁꯥꯏꯠꯃꯦꯟꯁꯨ ꯑꯣꯏꯔꯦ, ꯍꯥꯏꯗꯤ ꯑꯦꯛꯁꯥꯏꯇꯦꯗꯁꯨ ꯌꯥꯝ ꯑꯣꯏꯔꯦ꯫ ꯃꯌꯥꯝ ꯀꯩꯅꯣꯁꯨ ꯅꯨꯡꯉꯥꯏꯕꯁꯨ ꯃꯌꯥꯝ ꯑꯗꯨꯝ ꯃꯣꯏꯒꯤ ꯀꯩꯅꯣ ꯃꯊꯣꯡ ꯃꯔꯝ ꯈꯪꯗꯕ ꯊ꯭ꯔꯣ ꯃꯔꯣꯒ ꯑꯣꯟꯕ ꯃꯌꯥꯝ ꯀꯩꯀꯩꯗꯣ ꯃꯌꯥꯝꯗꯣ ꯂꯣꯏ ꯇꯣꯡ ꯋꯥꯔꯦ, ꯆꯠꯂꯁꯦ ꯁꯤꯅꯤ꯫ ꯑꯗꯩꯗ ꯖꯦꯝꯁꯤꯅ ꯃꯥꯅ ꯃꯦꯞꯁꯤ ꯌꯦꯡꯉꯒ, "ꯉꯥꯏꯈꯣ, ꯑꯩꯈꯣꯏꯅ ꯑꯩꯈꯣꯏꯒꯤ ꯐꯦꯚꯔꯦꯠ ꯑꯃ ꯇꯣꯡꯗꯔꯤꯁꯤꯅꯤ꯫" ꯃꯃꯥꯟꯅꯕꯁꯤꯡꯁꯤꯅ, "ꯀꯔꯤꯅꯣ, ꯀꯔꯝꯕꯅꯣ?" ꯍꯥꯏ꯫ ꯔꯦꯞꯇꯔ ꯔꯥꯏꯗ ꯍꯥꯏꯅ ꯑꯃ ꯂꯩ ꯃꯣꯏ ꯍꯧꯖꯤꯛꯀꯤ ꯀꯩꯅꯣꯁꯦ, ꯖꯒꯥꯁꯤꯗ꯫ ꯍꯧꯖꯤꯛꯀꯤ ꯔꯦꯞꯇꯔ ꯔꯥꯏꯗꯁꯦ ꯀꯔꯝꯍꯥꯏꯅ ꯇꯧꯒꯦ ꯍꯥꯏꯕꯁꯤꯗ, ꯃꯤꯁꯦ ꯑꯩꯈꯣꯏ ꯃꯣꯏ ꯃꯔꯤ ꯊꯣꯛꯅ ꯐꯝꯍꯜꯂꯅꯤ, ꯑꯗꯒꯤꯗꯤ ꯃꯣꯏ ꯉꯁꯥꯏꯒꯤ ꯀꯩꯅꯣꯅ ꯍꯥꯔꯅꯦꯁ, ꯃꯣꯏ ꯁꯣꯜꯖꯔ ꯍꯥꯔꯅꯦꯁꯀꯗꯣ ꯍꯥꯞꯆꯤꯜꯂꯅꯤ, ꯑꯗꯨꯒ ꯃꯈꯣꯡꯁꯤꯡꯁꯦ ꯂꯣꯏꯅ ꯗꯦꯡꯒꯜ ꯇꯧꯔꯒ ꯂꯩꯍꯜꯂꯅꯤ, ꯑꯗꯨꯒ ꯑꯁ ꯃꯣꯏꯁꯤꯅ ꯐꯥꯔꯒ ꯑꯋꯥꯡꯕ ꯃꯊꯛ ꯑꯃꯗ ꯄꯨꯈꯠꯇꯣꯏꯅꯤ꯫ ꯃꯣꯏ 137 ꯐꯨꯠ ꯍꯥꯏꯌꯦ, 137 ꯐꯨꯠ ꯃꯊꯛꯇ ꯋꯥꯡꯅ ꯄꯨꯈꯠꯂꯦꯗꯅ, ꯑꯗꯨꯒ ꯑꯗꯒꯤ ꯂꯪꯊꯔꯛꯇꯣꯏꯅꯦ, ꯍꯥꯏꯗꯤ ꯑꯗꯒꯤ ꯅꯥꯟꯊꯔꯛꯇꯣꯏꯅꯦꯕ꯫ ꯅꯥꯟꯊꯔꯛꯑꯒ ꯍꯦꯛꯇ ꯍꯥꯏꯅꯒ ꯊꯔꯣ ꯃꯔꯣ ꯃꯔꯣ ꯑꯣꯟꯗꯣꯏꯅꯦ ꯃꯤꯁꯦ꯫ ꯊꯔꯣ ꯃꯔꯣ ꯑꯣꯟꯕꯁꯦ, ꯍꯥꯏꯗꯤ ꯇꯔꯨꯛꯂꯛꯀ ꯑꯣꯟꯕ ꯑꯗꯨꯒꯨꯝꯕ ꯑꯃ ꯂꯩ, ꯔꯦꯞꯇꯔ ꯍꯥꯏꯅ ꯃꯃꯤꯡ ꯌꯥꯝ ꯆꯠꯄ, ꯑꯗꯨꯒ ꯃꯣꯏꯒꯤ ꯒ꯭ꯔꯨꯞꯀꯤꯁꯨ ꯐꯦꯚꯔꯦꯠ ꯑꯣꯏꯕ ꯔꯥꯏꯗꯅꯦ꯫ ꯑꯗꯒꯤ ꯃꯥꯅ ꯁꯤꯃ ꯋꯥꯠꯂꯤꯅ ꯖꯦꯝꯁꯅ ꯍꯥꯏꯔꯛꯄꯗꯒꯤ ꯃꯌꯥꯝ ꯑꯃ, ꯈꯔ ꯑꯃꯅ ꯋꯥꯔꯦ ꯍꯥꯏꯅ ꯖꯦꯝꯁꯅ ꯑꯁꯤꯇꯪ ꯇꯧꯔꯒ ꯂꯥꯁꯁꯤ ꯇꯧꯔꯒ ꯍꯜꯂꯁꯤ ꯂꯥꯛꯑꯣ ꯈꯣꯠꯂꯁꯦꯅ ꯇꯧꯕꯗꯒꯤ ꯍꯣꯏꯅ ꯃꯣꯏꯁꯤꯡꯁꯦ ꯂꯣꯏꯅ ꯐꯤꯒꯔ ꯑꯥꯎꯠ ꯇꯧꯔꯦ꯫ ꯑꯗꯨꯒ ꯂꯥꯛꯑꯦ, ꯂꯥꯛꯑꯒ ꯃꯣꯏ ꯍꯧꯖꯤꯛ ꯔꯦꯞꯇꯔꯒꯤ ꯃꯐꯝꯗꯨꯗ ꯂꯦꯞꯄꯦ꯫ ꯂꯦꯞꯄꯒ ꯃꯣꯏꯁꯤꯡꯁꯦ ꯃꯔꯤ ꯊꯣꯛꯅ ꯐꯝꯍꯜꯂꯦ, ꯌꯥꯜꯂ ꯂꯩꯔꯦ ꯃꯈꯣꯡꯁꯤꯡꯁꯦ ꯂꯣꯏ ꯗꯦꯡꯒꯜ ꯇꯧꯔꯒ꯫ ꯑꯗꯒꯤ ꯃꯣꯏ ꯍꯥꯔꯅꯦꯁ ꯍꯥꯞꯇꯅ ꯈꯣꯠꯇꯅ ꯇꯧꯔꯦ, ꯇꯧꯔꯒ ꯊꯧꯕ ꯍꯧꯔꯦ꯫ ꯊꯧꯔꯒ ꯃꯣꯏꯒꯤꯁꯨ ꯃꯣꯏ ꯊꯔꯣ ꯃꯔꯣ ꯑꯣꯟꯊꯣꯛꯇꯅ ꯍꯥꯏꯅ ꯃꯊꯛꯇꯒ ꯍꯥꯏꯅꯒ ꯌꯨꯡꯉꯒ ꯃꯤꯅ ꯁꯤ ꯇꯣꯡꯉꯒ ꯍꯥꯏꯅꯒ ꯇꯧꯕꯤ ꯈꯣꯠꯄꯤ, ꯐꯅ ꯀꯨꯏꯅꯒ ꯉꯥꯏꯔ ꯂꯩꯕ ꯈꯣꯠꯄ ꯇꯧꯔꯒ ꯂꯩꯔꯤꯉꯩ ꯃꯔꯛꯁꯤꯗ ꯖꯦꯝꯁꯀꯤ ꯐꯣꯟꯒ ꯋꯥꯂꯦꯠꯀꯁꯦ ꯃꯈꯥꯗ ꯇꯥꯈ꯭ꯔꯦꯕ꯫ ꯃꯥ ꯎꯗꯤ ꯎꯍꯧꯔꯦ, ꯃꯥ ꯇꯥꯕꯗꯣ ꯎꯍꯧꯋꯦ, ꯑꯗꯨꯒ ꯑꯦꯔꯤꯌꯥꯗꯣ ꯀꯗꯥꯏꯗ ꯑꯦꯛꯖꯦꯛ ꯇꯥꯕꯅꯤ ꯈꯪꯗ꯭ꯔꯒꯁꯨ ꯑꯦꯔꯤꯌꯥꯗꯣ ꯀꯥꯏꯗꯅꯣ ꯈꯪꯍꯧꯔꯦ꯫ ꯑꯗꯩ ꯃꯣꯏꯁꯦ ꯔꯥꯏꯗ ꯇꯧꯔꯦ, ꯍꯥꯏꯗꯤ ꯉꯁꯥꯏ ꯇꯔꯨꯛꯂꯛꯀ ꯊꯔꯣ ꯃꯔꯣ ꯑꯣꯟꯗꯅ ꯈꯣꯠꯇꯅ ꯇꯧꯔ ꯃꯣꯏꯁꯦ ꯀꯨꯝꯊꯔꯛꯑꯦ꯫ ꯀꯨꯝꯊꯔꯒ ꯑꯁ ꯊꯤꯅ ꯅꯨꯡꯉꯥꯏꯔꯦ, ꯍꯧꯖꯤꯛ ꯍꯟꯗꯛꯇꯤ ꯂꯣꯏꯅꯃꯛ ꯔꯥꯏꯗꯁꯦ ꯂꯣꯏꯅ ꯐꯪꯉꯦ ꯈꯣꯠꯂꯦ, ꯆꯠꯂꯁꯤ ꯈꯣꯠꯂꯁꯦꯅ ꯇꯧꯕꯁꯤꯗ, ꯖꯦꯝꯁꯅ "ꯉꯥꯏꯈꯣ, ꯑꯩꯒꯤ ꯋꯥꯂꯦꯠꯀ ꯐꯣꯟꯒꯗꯣ ꯑꯁꯤꯒꯤ ꯀꯩꯅꯣꯁꯦ ꯇꯥꯈ꯭ꯔꯦ, ꯑꯝꯇ ꯀꯩꯅꯣ ꯊꯤꯃꯤꯟꯅꯁꯤ ꯂꯥꯛꯑꯣ, ꯅꯣꯏꯁꯨ ꯑꯝꯇ ꯃꯇꯦꯡ ꯇꯧꯕ ꯂꯥꯛꯑꯣ, ꯑꯩꯗꯣ ꯃꯗꯨ ꯌꯥꯎꯗ꯭ꯔꯗꯤ ꯍꯥꯏꯗꯤ ꯐꯔꯛ ꯇꯥꯗꯣꯔꯅꯤ" ꯍꯥꯏꯅ ꯍꯥꯏꯕꯗꯒꯤ ꯃꯃꯥꯟꯅꯕꯁꯤꯡꯁꯤꯁꯨ ꯍꯣꯏꯅ ꯍꯥꯏꯔꯒ ꯂꯥꯛꯑꯦ꯫ ꯂꯥꯛꯑꯒ ꯃꯣꯏꯁꯤꯅ ꯁꯨꯃꯥꯏꯅ ꯁꯨꯝ ꯆꯪꯉꯛꯑꯒ ꯉꯁꯥꯏꯒꯤ ꯖꯦꯝꯁꯅ ꯄꯨꯁꯜꯂꯤ ꯃꯐꯝ ꯆꯪꯉꯛꯑꯀꯥꯟꯁꯤꯗ ꯀ꯭ꯂꯥꯁꯇ ꯃꯥꯏꯅ ꯍꯧꯖꯤꯛ ꯌꯧꯔꯀꯥꯟꯗ ꯕꯦꯔꯤꯌꯔ ꯈꯥꯔꯒ, ꯍꯥꯏꯗꯤ ꯒꯦꯠ ꯇꯧꯔꯒ ꯑꯩꯈꯣꯏ ꯀꯩꯅꯣꯅ ꯐꯦꯟꯁꯤꯡ ꯑꯣꯏꯕ ꯃꯐꯝ ꯑꯃ ꯂꯩꯔꯝꯃꯦ꯫ ꯑꯁꯤꯗꯩꯗ ꯅꯣ ꯇ꯭ꯔꯦꯁꯄꯥꯁꯤꯡ ꯍꯥꯏꯅ ꯗꯦꯟꯖꯔ ꯑꯦꯔꯤꯌꯥ ꯍꯥꯏꯅ ꯏꯔꯒ ꯊꯝꯃꯦꯕ꯫ ꯊꯝꯕꯁꯤꯗ ꯃꯥꯅ ꯀꯩꯅꯣꯁꯤꯅ, ꯖꯦꯝꯁꯅ ꯀꯥꯈꯠꯂꯒ ꯍꯧꯖꯤꯛꯀꯤ ꯃꯣꯏꯒꯤ ꯐꯦꯟꯁꯇꯣ ꯃꯥꯅ ꯀꯥꯈꯠꯂꯒ ꯌꯦꯡꯕꯁꯤꯗ ꯍꯧꯖꯤꯛꯀꯤ ꯐꯦꯟꯁꯁꯤꯒꯤ ꯃꯅꯨꯡꯁꯤꯗ ꯆꯪꯈ꯭ꯔꯒ ꯂꯝ ꯑꯗꯨꯗ ꯀꯩꯅꯣ ꯑꯃ ꯂꯩ, ꯁꯤꯃꯦꯟꯅ ꯊꯥꯕ ꯕ꯭ꯂꯣꯛꯀꯨꯝꯕ ꯑꯃ, ꯑꯩꯈꯣꯏꯒꯤ ꯂꯩꯕꯥꯛ ꯀꯩꯅꯣ ꯇꯥꯔꯦꯅꯦ, ꯁꯣꯔꯣꯛ ꯃꯥꯟꯕ ꯑꯣꯔ ꯖꯁ ꯒ꯭ꯔꯥꯎꯟ ꯑꯃ ꯂꯩ꯫ ꯒ꯭ꯔꯥꯎꯟꯁꯤꯗ ꯎꯔꯦꯕ ꯃꯥꯅ ꯃꯥꯒꯤ ꯐꯣꯟꯒ ꯃꯥꯒꯤ ꯋꯥꯂꯦꯠꯀꯁꯦ ꯂꯩꯕ꯫ ꯑꯗ ꯃꯥꯅ "ꯑꯩꯒꯤ ꯐꯣꯟꯒ ꯋꯥꯂꯦꯠꯀꯗꯣ ꯑꯁꯤ ꯃꯅꯨꯡꯁꯤꯗ ꯂꯩꯔꯦ, ꯑꯩ ꯑꯝꯇ ꯆꯪꯉꯨꯒꯦ" ꯁꯤꯅꯤ꯫ ꯃꯃꯥꯟꯅꯕꯁꯤꯡꯁꯤꯅ "ꯉꯥꯏꯈꯣ, ꯅꯪ ꯑꯁꯤꯒꯤ ꯃꯤꯒꯤ ꯀꯩꯅꯣꯁꯤꯗ ꯆꯪꯒꯅꯣꯅ ꯇ꯭ꯔꯦꯁꯄꯥꯁꯤꯡ ꯗꯦꯟꯖꯔ ꯍꯥꯏꯅ ꯍꯥꯏꯔꯤꯁꯤꯗ ꯀꯃꯥꯏꯅ ꯆꯪꯗꯣꯏꯅꯣ?" ꯇꯧꯕꯗ ꯃꯥꯅ "ꯑꯁ, ꯑꯩ ꯐꯠ ꯂꯥꯎ ꯆꯣꯡꯁꯤꯜꯂꯒ ꯈꯜꯂꯒ ꯑꯃꯨꯛ ꯂꯥꯛꯀꯦ" ꯁꯤꯅ ꯇꯧꯔꯒ ꯃꯥꯁꯤꯅ ꯃꯃꯥꯟꯅꯕꯁꯤꯡꯁꯤꯅ ꯈꯥꯝꯕ ꯅꯪꯍꯧꯗ꯭ꯔꯤꯉꯩꯗ ꯃꯥꯅ ꯍꯧꯖꯤꯛꯀꯤ ꯃꯐꯝꯁꯤꯗ ꯆꯣꯡꯁꯤꯟꯈꯔꯦ꯫ ꯍꯧꯖꯤꯛꯀꯤ ꯐꯦꯟꯁꯤꯡ ꯑꯦꯔꯤꯌꯥ ꯃꯐꯝꯗ ꯆꯣꯡꯁꯤꯟꯈꯔꯦ꯫ ꯆꯣꯡꯁꯤꯜꯂꯒ ꯃꯥꯒꯤ ꯐꯣꯟ ꯃꯅꯥꯛꯁꯤꯗ ꯃꯥꯅ ꯒꯨꯔꯨ ꯆꯪꯁꯤꯜꯂꯦ, ꯃꯥꯒꯤ ꯐꯣꯟꯒ ꯋꯥꯂꯦꯠ ꯃꯅꯥꯛꯁꯦ꯫ ꯑꯗꯨꯒ ꯃꯥꯅ ꯅꯣꯟꯊꯔꯒ ꯐꯣꯟꯁꯦ ꯂꯧꯔꯒ ꯅꯣꯡꯈꯠꯂꯛꯄꯁꯤꯗꯗꯤ ꯃꯥꯁꯨ ꯈꯪꯍꯧꯔꯣꯏꯗꯣꯏꯅꯦ, ꯃꯅꯤꯡꯂꯣꯝꯗꯒꯤ ꯉꯁꯥꯏꯒꯤ ꯔꯦꯞꯇꯔꯁꯦ ꯂꯥꯛꯇꯣꯏꯅꯦꯕ꯫ ꯐꯨꯜ ꯐ꯭ꯂꯦꯁꯇ ꯂꯥꯛꯇꯣꯏꯅꯦ꯫ ꯑꯗꯨꯒ ꯍꯧꯖꯤꯛꯀꯤ ꯑꯦꯔꯤꯌꯥꯁꯦ ꯁꯤꯁꯨ ꯃꯣꯏꯅ ꯄ꯭ꯔꯣꯍꯤꯕꯤꯇꯦꯠ ꯍꯥꯏꯔꯤꯁꯦ ꯀꯩꯒꯤꯅꯣꯗ ꯔꯦꯞꯇꯔꯁꯤꯒꯤ ꯂꯣꯋꯦꯁ ꯄꯣꯏꯟ ꯑꯦꯔꯤꯌꯥ ꯑꯣꯏꯌꯦꯕ꯫ ꯍꯥꯏꯗꯤ ꯃꯊꯛꯇꯒꯤ ꯍꯦꯟꯅ ꯎꯔ ꯈꯣꯠꯂ ꯇꯧꯔꯒ ꯑꯗꯨꯃꯥꯏꯅ ꯃꯈꯥꯗꯒꯤ ꯑꯃꯨꯛ ꯊꯥꯡꯒꯠꯂꯛꯄꯒꯤ ꯇꯥꯏꯃꯤꯡꯒꯤ ꯑꯣꯏꯕꯁꯤꯗ ꯔꯦꯞꯇꯔꯁꯤꯒꯤ ꯃꯈꯥꯗ ꯃꯣꯏꯅ ꯀꯩꯅꯣ ꯃꯤꯁꯤꯡ ꯇꯣꯡꯉꯅꯤꯅ ꯁꯤꯒꯤ ꯃꯈꯥꯁꯤꯗ ꯀꯩꯅꯣ ꯑꯥꯏꯔꯟꯒ ꯁꯤꯜꯚꯔꯒ ꯃꯤꯛꯁꯀꯤ ꯍꯥꯏꯅ ꯁ꯭ꯂꯦꯠ ꯑꯃ ꯌꯥꯎꯋꯤ, ꯌꯣꯠ ꯑꯃ꯫ ꯑꯗ ꯃꯥꯅ ꯅꯣꯡꯈꯠꯂꯒ ꯃꯥꯅ ꯃꯥꯒꯤ ꯃꯄꯣꯠꯇꯣ ꯈꯨꯜꯂꯒ ꯅꯣꯡꯈꯠꯂꯛꯄꯁꯤꯗ ꯉꯁꯥꯏꯒꯤ ꯂꯣꯋꯦꯁ ꯄꯣꯏꯟ ꯑꯃꯗꯨꯅ ꯍꯥꯏꯅ ꯔꯦꯞꯇꯔꯗꯣ ꯍꯦꯛꯇ ꯀꯩꯅꯣꯗ ꯃꯥꯏꯜꯁ ꯀꯌꯥꯗꯅꯣ ꯃꯥꯅ ꯊꯧꯔꯛꯄꯁꯤꯗ ꯃꯥꯅ ꯅꯣꯡꯈꯠꯂꯛꯄꯒ ꯉꯁꯥꯏ ꯃꯀꯣꯛꯇꯣ ꯀꯩꯅꯣꯗꯨꯗ ꯉꯁꯥꯏꯒꯤ ꯌꯣꯠꯀ ꯁꯤꯜꯚꯔꯒꯤ ꯇꯧꯕ ꯃꯤꯛꯁ ꯃꯥꯒꯤ ꯃꯈꯣꯡꯗꯣ ꯁꯥꯏꯠ ꯄꯥꯔꯗꯨꯗ ꯃꯀꯣꯛꯁꯤꯗ ꯊꯣꯝꯃꯒ ꯃꯥꯁꯦ ꯍꯦꯛꯇ ꯂꯪꯉꯒ ꯇꯥꯔꯦ ꯃꯃꯥꯡꯗ꯫ ꯂꯪꯉꯒ ꯇꯥꯕꯗꯒꯤꯗꯤ ꯃꯌꯥꯝꯁꯤꯡꯁꯦ ꯉꯁꯥꯏꯒꯤ ꯃꯣꯏꯒꯤꯗꯨꯗ ꯊꯕꯛ ꯇꯧꯕ ꯃꯤꯁꯤꯡꯗꯨꯅ ꯎꯕꯗꯒꯤ ꯔꯦꯞꯇꯔꯁꯦ ꯈꯥꯝꯃꯦ꯫ ꯈꯥꯝꯃꯒ ꯃꯌꯥꯝ ꯑꯩꯈꯣꯏꯒꯤ ꯄꯦꯔꯥꯃꯦꯗꯤꯛ ꯀꯧꯔꯛꯑꯣ, ꯍꯥꯏꯗꯤ ꯐꯥꯔꯁ ꯑꯦꯗ ꯄꯤꯅꯕ, ꯑꯗꯨ ꯄꯨꯂꯤꯁꯀ ꯃꯣꯏꯗꯨꯗꯤ ꯒꯥꯔꯗ ꯅꯨꯡ ꯀꯧꯔꯦ ꯈꯣꯠꯇꯅ ꯃꯣꯏ ꯃꯌꯥꯝꯁꯦ ꯂꯥꯎꯗꯅ ꯈꯣꯠꯇꯅ ꯇꯧꯔꯦ꯫ ꯇꯧꯔꯒ ꯉꯁꯥꯏꯒꯤ ꯔꯦꯞꯇꯔꯗ ꯂꯩꯔꯤꯕ ꯃꯤꯁꯤꯡꯗꯨꯗꯤ ꯀꯔꯤꯅꯣ ꯈꯪꯗ꯭ꯔꯦꯕ꯫ ꯈꯪꯗꯕꯅꯤ ꯃꯣꯏꯅ ꯀꯔꯤ ꯇꯧꯔꯤꯅꯣꯅꯤ ꯃꯈꯥꯗ ꯌꯦꯡꯗꯕꯁꯤꯗ ꯉꯁꯥꯏ ꯔꯦꯞꯇꯔꯗ ꯍꯥꯏꯅ ꯂꯣꯡꯂꯤ ꯌꯨꯡꯉ ꯂꯩꯔꯤꯕ ꯃꯤꯁꯤꯡꯁꯤꯅ ꯎꯕꯁꯤꯗ ꯅꯨꯄꯥ ꯑꯃ ꯃꯃꯥꯏ ꯎꯞꯄꯒ ꯇꯥꯔꯒ ꯃꯥꯒꯤ ꯃꯀꯣꯛꯁꯤꯗꯒꯤ ꯏꯁꯦ ꯕꯤꯠ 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 ꯀꯥꯔꯒ ꯊꯣꯛꯑꯒ ꯃꯩꯁꯦ ꯎꯔꯦ, ꯏꯅ ꯄꯨꯡꯉꯥꯡ ꯉꯥꯡ ꯑꯗꯥꯏꯗꯨꯗ꯫ ꯑꯗꯩ ꯃꯣꯏ ꯉꯁꯥꯏꯒꯤ ꯃꯣꯏꯒꯤ ꯄꯥꯔꯛꯁꯤꯒꯤ ꯃꯤ ꯀꯩꯅꯣꯗꯣ ꯀꯧꯔꯦ, ꯃꯤꯁꯤꯡꯗꯣ ꯀꯧꯔꯦ꯫ ꯑꯗꯩ ꯑꯃꯃꯨꯛ ꯀꯧꯔꯦ, ꯀꯧꯔꯀꯥꯟꯁꯤꯗ ꯆꯦꯟꯁꯤꯜꯂꯛꯑꯦ, ꯆꯦꯟꯁꯤꯜꯂꯛꯑꯒ ꯃꯥꯒꯤ ꯌꯦꯡꯉꯀꯥꯟꯗꯗꯤ ꯃꯥꯗꯣ ꯃꯥꯒꯤ ꯃꯤꯍꯨꯟ ꯌꯥꯎꯔꯝꯗ꯭ꯔꯦ꯫ ꯑꯗꯨꯒ ꯃꯥꯏ ꯃꯀꯣꯛꯇꯨꯁꯨ ꯌꯥꯝ ꯊꯤꯅ ꯁꯣꯛꯑꯦꯕ, ꯍꯥꯏꯗꯤ ꯁꯤ ꯃꯐꯛꯁꯤꯃ ꯄꯨꯔꯥ ꯁꯤꯁꯦ ꯐꯛꯈ꯭ꯔꯦꯕ, ꯃꯀꯣꯛꯁꯤ ꯂꯨꯈꯝꯗꯒꯤ ꯑꯦꯔꯤꯌꯥꯁꯦ ꯐꯛꯈ꯭ꯔꯒ ꯄꯨꯔꯥ ꯃꯥꯗꯤ ꯑꯗꯨꯝ ꯈꯨꯗꯛꯇꯨꯗ ꯑꯗꯨꯝ ꯑꯗꯨ ꯃꯐꯝꯗꯨꯗ ꯁꯤꯔꯕꯖꯥꯠꯅꯤ꯫ ꯑꯗꯣ ꯃꯣꯏꯅ ꯑꯗꯨꯗ ꯑꯗꯨꯝ ꯗꯦꯠ ꯑꯣꯟ ꯗ ꯁꯤꯟ ꯍꯥꯏꯅ ꯑꯗꯨꯃꯥꯏꯅ ꯗꯣꯛꯇꯔꯗꯨꯅ ꯏꯔꯦ ꯔꯤꯄꯣꯔꯠꯇꯣ꯫ ꯑꯗ ꯑꯗꯨꯒꯤ ꯅꯨꯃꯤꯠꯇꯨꯃ ꯍꯧꯖꯤꯛꯀꯤ ꯀꯩꯅꯣꯁꯦ, ꯁꯤꯗꯔ ꯄꯥꯔꯛꯀꯤ ꯃꯐꯝꯁꯦ ꯂꯣꯏꯅꯃꯛ ꯃꯣꯏꯅ ꯊꯤꯡꯖꯤꯜꯂꯦ꯫ ꯍꯥꯏꯗꯤ ꯅꯨꯃꯤꯠꯇꯣ ꯏꯟꯚꯦꯁꯇꯤꯒꯦꯁꯟ ꯇꯧꯕꯒꯤ ꯊꯤꯡꯖꯤꯜꯂꯦ꯫ ꯑꯗꯨꯕꯨ ꯊꯤꯡꯖꯤꯜꯂ ꯃꯇꯨꯡꯗꯗꯤ, ꯑꯗꯒꯤ ꯀꯣꯔꯠꯇ ꯄꯨꯅ ꯃꯣꯏꯅꯁꯨ, ꯃꯣꯏꯒꯤ ꯄꯦꯔꯦꯟꯁꯅꯁꯨ ꯀꯣꯔꯠꯇ ꯊꯥꯡꯒꯠꯂꯦ, ꯍꯥꯏꯗꯤ ꯃꯣꯏꯒꯤ ꯅꯦꯒ꯭ꯂꯤꯖꯦꯟꯁꯅꯦ ꯑꯗꯨꯅꯦ ꯇꯧꯕꯗꯣ꯫ ꯑꯗꯨꯕꯨ ꯃꯣꯏꯅ ꯑꯗꯨꯗ CCTV ꯑꯃ, ꯃꯣꯏꯒꯤ ꯐꯨꯇꯦꯖꯁꯤꯡꯗꯣ ꯃꯣꯏꯅ ꯑꯗꯨꯗ ꯑꯗꯨꯋꯥꯏꯗ ꯂꯣꯏ ꯂꯩꯕꯅꯤꯅ, ꯐꯨꯇꯦꯖꯇ ꯌꯥꯎꯔꯝꯃꯤꯁꯦ ꯃꯥꯅ ꯔꯤꯁꯇ꯭ꯔꯤꯛꯇꯦꯠ ꯑꯦꯔꯤꯌꯥꯅꯤ, ꯄ꯭ꯔꯣꯍꯤꯕꯤꯇꯦꯠꯅꯤ, ꯆꯪꯒꯅꯨ ꯈꯣꯠꯀꯅꯨ ꯍꯥꯏꯕꯗꯣ, ꯑꯗꯨꯗ ꯃꯥꯅ ꯆꯣꯡꯁꯤꯜꯂꯒ ꯆꯪꯉꯨꯕꯅꯤ꯫ ꯑꯗꯨꯒ ꯍꯧꯖꯤꯛꯀꯤ ꯑꯦꯔꯤꯌꯥꯁꯤꯁꯨ ꯁꯨꯃꯥꯏꯅ ꯌꯥꯔꯦ ꯑꯩꯅ ꯍꯥꯏꯁꯤꯅ, ꯍꯧꯖꯤꯛꯀꯤ ꯔꯦꯞꯇꯔꯗꯨꯅ ꯃꯥꯏꯜꯁ ꯑꯩꯈꯣꯏꯒꯤ ꯍꯦꯛꯇ ꯀꯩ 200 ꯃꯨꯛꯀꯤ ꯃꯥꯏꯜꯁꯇ ꯃꯥꯅ ꯂꯥꯛꯑꯝꯒꯅꯤ ꯍꯥꯏꯅ ꯌꯥꯝ ꯀꯟꯅ ꯐꯣꯔꯁ ꯂꯥꯛꯄꯗꯨꯅ ꯆꯪꯕ ꯌꯥꯗꯦ ꯍꯥꯏꯅ ꯃꯤꯅ ꯑꯗꯨꯗꯨꯒꯤ ꯗꯦꯟꯖꯔꯅꯤ, ꯆꯪꯕ ꯌꯥꯗꯦ ꯍꯥꯏꯅ ꯊꯝꯕ ꯃꯐꯝꯗꯨꯗ ꯃꯥꯅ ꯆꯪꯉꯨꯕꯅꯤ꯫ ꯑꯗꯨꯗꯨꯅ ꯍꯥꯏꯗꯤ ꯃꯥꯅ ꯏꯟꯇꯦꯂꯤꯖꯦꯟ ꯑꯣꯏꯔꯒ ꯃꯥꯅ ꯑꯁꯨꯛ ꯌꯥꯝꯅ ꯃꯦꯆꯣꯔ ꯑꯣꯏꯔꯕ, ꯑꯗꯨꯒ ꯂꯥꯏꯔꯤꯛ ꯂꯥꯏꯁꯨ ꯍꯩꯔꯒꯁꯨ ꯉꯥꯏꯍꯥꯛꯇꯪ ꯃꯥꯒꯤ ꯂꯦꯞꯁ ꯏꯟ ꯖꯁꯃꯦꯟ ꯍꯥꯏꯗꯣ, ꯉꯥꯏꯍꯥꯛꯇꯪ ꯃꯤꯑꯣꯏꯕ ꯍꯥꯏꯁꯤ ꯂꯥꯏꯕꯛꯇ ꯇꯝꯃꯝꯕꯒꯤ ꯁꯤꯅ ꯐꯠ ꯂꯥꯎꯅ ꯆꯪꯉꯨꯔꯒ ꯂꯧꯔꯨꯔꯒ ꯌꯥꯅꯤꯅ ꯈꯜꯂꯨꯕꯒꯤ ꯃꯤꯀꯨꯞꯁꯦ ꯑꯩꯅ ꯍꯥꯏꯗꯣ, ꯂꯥꯏꯕꯛꯀ ꯇꯝꯃꯝꯃꯒꯗꯤ ꯅꯥꯟꯊꯣꯛꯄ ꯉꯝꯗꯦꯅ꯫ ꯑꯗ ꯃꯥꯅ ꯆꯪꯉꯨꯔꯒ ꯃꯥꯒꯤ ꯃꯄꯨꯟꯁꯤꯗꯣ ꯑꯗꯨꯗ ꯃꯥꯡꯕꯅꯤ꯫ ꯑꯗꯨꯅ ꯀꯣꯔꯠꯇꯨꯅ ꯁꯤꯗꯔ ꯄꯣꯏꯟ ꯄꯥꯔꯛꯀꯤ ꯀꯔꯤꯝꯕꯨ ꯀꯩꯅꯣ ꯃꯔꯥꯟ ꯂꯩꯇꯦ, ꯁꯤꯒꯤ ꯃꯔꯥꯟꯁꯤꯗꯤ ꯖꯁ ꯃꯥꯅ ꯃꯤꯅ ꯇꯧꯒꯅꯨ ꯍꯥꯏꯕ ꯄꯣꯠꯇꯨꯗ ꯃꯥꯅ ꯇꯧꯔꯨꯕꯒꯤꯅꯦꯅ ꯍꯥꯏꯔꯒ ꯑꯗꯨꯃꯥꯏꯅ ꯃꯣꯏꯅ ꯀꯦꯁꯁꯨ ꯂꯣꯏꯁꯤꯟꯈꯤ꯫ ꯑꯗꯣ ꯍꯧꯖꯤꯛ ꯍꯧꯖꯤꯛꯁꯨ ꯁꯤꯗꯔ ꯄꯣꯏꯟ ꯄꯥꯔꯛꯁꯦ ꯑꯗꯨꯝ ꯍꯥꯡꯉꯤ, ꯑꯗꯨꯒ ꯃꯥꯒꯤ ꯔꯦꯞꯇꯔ ꯔꯥꯏꯠꯇꯨꯁꯨ ꯑꯗꯨꯝ ꯍꯥꯡꯉꯤ꯫ ꯑꯍꯨꯝꯁꯨꯕ ꯋꯥꯔꯤ ꯑꯁꯤꯅ ꯃꯌꯥꯃꯤꯒꯤ ꯐ꯭ꯂꯣꯔꯤꯗꯥꯗ ꯊꯣꯛꯈꯤꯕ 2020ꯗ, ꯑꯣꯒꯁꯀꯤ 2020ꯗ ꯊꯣꯛꯈꯤꯕꯅꯤ꯫ ꯈꯪꯗꯦ, ꯑꯣꯒꯁꯁꯦ ꯑꯩꯅ ꯐꯅꯌꯥꯝꯗꯤ ꯌꯦꯡꯉꯛꯄꯗ ꯑꯅꯝꯕꯅ ꯁꯤꯒꯨꯝꯕ ꯊꯧꯗꯣꯛ ꯐꯠꯇꯕ ꯊꯣꯛꯄꯁꯦ ꯑꯅꯝꯕꯅ ꯑꯣꯒꯁꯁꯤꯗ ꯇꯥꯏ꯫ ꯃꯦꯕꯤ ꯃꯣꯏ ꯇꯥꯟ ꯆꯥꯅꯔꯤꯔꯥ ꯀꯔꯤꯅꯣ ꯈꯪꯗ꯭ꯔꯦ꯫ ꯕꯠ ꯑꯁꯤꯒꯤ ꯋꯥꯔꯤꯁꯤꯅ, ꯁꯤꯁꯨ ꯄ꯭ꯔꯤꯚꯦꯟ ꯇꯧꯕ ꯌꯥꯕ ꯄꯣꯠꯅꯤ, ꯑꯗꯨꯕꯨ ꯂꯥꯏꯕꯛꯇ ꯇꯝꯃꯝꯕꯗꯒꯤ ꯍꯥꯏꯗꯨꯅꯦ, ꯂꯥꯏꯕꯛꯇ ꯇꯝꯃꯝꯕꯗꯒꯤ ꯑꯩꯈꯣꯏ ꯊꯣꯛꯑꯣꯏꯗꯕ ꯊꯧꯗꯣꯛꯁꯦ ꯊꯣꯛꯈꯤꯗꯣꯏꯅꯦ꯫ ꯀꯩꯅꯣ ꯍꯥꯏꯅ, ꯀ꯭ꯂꯦꯔꯥ ꯄꯣꯂꯤꯅꯤ ꯀꯧꯕ ꯆꯍꯤ 56 ꯁꯨꯕ ꯅꯨꯄꯤ ꯑꯃ ꯂꯩ꯫ ꯁꯤꯁꯤꯅ ꯍꯧꯖꯤꯛꯀꯤ ꯅꯨꯄꯥ ꯑꯦꯔꯤꯁꯇꯥꯏꯗꯤꯁ ꯀꯧꯕ, ꯄꯣꯂꯤꯅꯤ ꯀꯧꯕ ꯆꯍꯤ 58 ꯁꯨꯕ ꯅꯨꯄꯥꯁꯦ, ꯁꯤꯁꯦ ꯃꯥꯒꯤ ꯍꯁꯕꯦꯟꯅꯤ꯫ ꯃꯣꯏ ꯑꯅꯤꯁꯦ ꯆꯍꯤ 28 ꯁꯨꯔꯦ ꯂꯨꯍꯣꯡꯕ, ꯑꯗꯨꯒ ꯃꯥꯏ ꯃꯆꯥꯅꯨꯄꯥ ꯑꯃꯒ ꯂꯩ꯫ ꯑꯦꯔꯤꯁꯇꯥꯏꯗꯤꯁꯁꯦ ꯀꯩꯅꯣ ꯀꯔꯤ ꯑꯣꯏꯒꯦ ꯍꯥꯏꯕꯗ, ꯃꯥꯁꯦ ꯄꯨꯂꯤꯁ ꯑꯣꯏ꯫ ꯃꯥꯅ ꯀꯨꯏꯅ ꯑꯩꯈꯣꯏꯒꯤ ꯀꯩꯅꯣꯒꯤ, ꯃꯣꯏ ꯐ꯭ꯂꯣꯔꯤꯗꯥꯒꯤ ꯄꯨꯂꯤꯁꯇ ꯐꯅ ꯀꯨꯏꯅ ꯂꯩꯔꯕ, ꯆꯍꯤ 23, 24 ꯊꯕꯛ ꯇꯧꯔꯕ ꯄꯨꯂꯤꯁ ꯑꯣꯐꯤꯁꯔꯅꯦ꯫ ꯑꯗꯨꯒ ꯍꯧꯖꯤꯛꯀꯤ 2020ꯒꯤ ꯑꯒꯁꯀꯤ ꯇꯥꯏꯃꯤꯡ ꯑꯁꯥꯏꯁꯤꯗ ꯃꯥꯁꯦ ꯅꯥꯏꯠ ꯗ꯭ꯌꯨꯇꯤ ꯇꯧꯕꯖꯥꯠꯅꯤ꯫ ꯅꯥꯏꯠ ꯗ꯭ꯌꯨꯇꯤ ꯇꯧꯔꯒ ꯑꯗꯨꯝ ꯊꯦꯡꯅ ꯑꯗꯨꯝ, ꯍꯥꯏꯗꯤ ꯃꯤꯠ ꯅꯥꯏꯠ ꯗ꯭ꯌꯨꯇꯤ ꯇꯧꯔꯒ ꯅꯣꯡꯉꯥꯜꯂꯒ ꯍꯜꯂꯛꯄ, ꯑꯗꯨꯃꯥꯏꯅ ꯁꯨꯝ ꯃꯥꯏꯀꯩ ꯑꯗꯨꯃꯥꯏꯅ ꯁꯨꯝ ꯑꯅꯝꯕꯅ ꯑꯗꯨꯝ ꯇꯧꯋꯦ꯫ ꯑꯗꯒꯤ ꯃꯥꯁꯨ ꯆꯥꯎꯔꯕꯅꯤꯅ, ꯄꯨꯂꯤꯁꯇꯨꯁꯨ ꯍꯥꯏꯗꯤ ꯆꯥꯎꯔꯕꯅꯤꯅ ꯃꯥꯅ ꯔꯦꯁꯄꯣꯟꯁꯤꯕꯤꯂꯤꯇꯤ ꯃꯌꯥꯝꯒꯤ ꯄꯤꯕ ꯈꯣꯠꯄ ꯇꯧꯕꯗꯨꯅ ꯍꯦꯛꯇ ꯍꯜꯂꯛꯄꯗ ꯊꯦꯡꯕ ꯇꯧꯋꯦ꯫ ꯑꯗꯣ ꯃꯣꯏꯅ ꯂꯨꯍꯣꯡꯉ ꯂꯩ ꯃꯇꯝꯗꯁꯨ ꯃꯣꯏ ꯑꯅꯤꯁꯦ ꯌꯥꯝ ꯊꯤꯅ ꯅꯨꯡꯁꯤꯅꯩ꯫ ꯑꯗꯒꯤꯗꯤ ꯑꯩꯈꯣꯏꯒꯤ ꯀ꯭ꯂꯥꯔꯥꯁꯤꯅ ꯌꯥꯝ ꯂꯥꯎꯗ ꯑꯣꯏꯕ ꯃꯤ ꯍꯥꯏꯇꯥꯔꯦꯅꯦ꯫ ꯑꯗꯒꯤ ꯍꯥ ꯍꯥ ꯍꯦ ꯍꯦ ꯅꯣꯛꯄ, ꯑꯗꯒꯤꯗꯤ ꯋꯥ ꯉꯥꯡꯕ, ꯑꯩꯈꯣꯏꯒꯤ ꯑꯗꯨ ꯑꯗꯥ ꯌꯨꯝꯁꯤꯗꯒꯁꯦ ꯃꯥꯅꯒ ꯇꯨꯝ ꯍꯧꯒꯠꯂꯛꯑꯒꯗꯤ ꯄꯨꯡꯅꯤꯟ ꯅꯤꯟꯕ, ꯑꯩꯈꯣꯏ ꯆꯥꯛ ꯊꯣꯡꯕꯅꯤ ꯈꯪꯗꯦ, ꯑꯗꯒꯤ ꯃꯃꯥꯟꯅꯕꯤꯁꯤꯡꯒ ꯋꯥꯔꯤ ꯁꯥꯟꯅꯕꯅꯤ ꯈꯪꯗꯦ, ꯍꯥꯏꯗꯤ ꯌꯥꯝꯅ ꯑꯩꯈꯣꯏꯒꯤ ꯍꯦꯄꯤ ꯑꯣꯏꯔꯒ ꯌꯥꯝ ꯊꯤꯅ ꯂꯥꯎꯗ ꯑꯣꯏꯕ ꯍꯥꯏꯇꯥꯔꯦ꯫ ꯃꯥꯁꯦ ꯌꯥꯝ ꯂꯥꯎꯗ ꯑꯣꯏ, ꯕꯦꯕꯥ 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 ꯉꯥꯡꯕ ꯑꯗꯨꯒꯨꯝꯕ ꯃꯣꯏ ꯇꯧꯋꯦ꯫ ꯑꯗꯨꯒ ꯉꯁꯥꯏꯒꯤ ꯅꯨꯄꯥꯁꯤꯅ, ꯑꯦꯔꯤꯁꯇꯥꯏꯗꯤꯁꯁꯤꯅ ꯈꯔ ꯑꯃꯨꯛ ꯈꯤꯇꯪ ꯑꯃꯨꯛ ꯀꯩꯅꯣ ꯑꯣꯏꯕ, ꯀ꯭ꯋꯥꯏꯠ ꯑꯣꯏꯕ ꯅꯨꯄꯥ ꯑꯣꯏ꯫ ꯑꯗꯨ ꯑꯣꯏꯔꯒꯁꯨ they were like compatible꯫ ꯑꯗꯣ ꯃꯕꯥꯅꯤꯁꯦ ꯌꯥꯝ ꯅꯨꯡꯉꯥꯏꯅ ꯂꯩ꯫ ꯑꯗ ꯉꯁꯥꯏꯒꯤ ꯃꯥꯅ ꯑꯒꯁꯀꯤ ꯇꯥꯏꯃꯤꯡ ꯑꯩꯅ ꯍꯥꯏꯗꯣ ꯃꯇꯝꯁꯦ ꯃꯥꯅ ꯃꯤꯠ ꯅꯥꯏꯠ ꯇꯥꯕꯒꯤ ꯇꯥꯏꯃꯤꯡꯅꯤ꯫ ꯑꯒꯁꯀꯤ ꯇꯥꯡ 21, 2020ꯒꯤ ꯁꯤꯗꯩꯗ ꯀꯩꯅꯣꯁꯦ, ꯑꯦꯔꯤꯁꯇꯥꯏꯗꯤꯁꯁꯦ ꯊꯕꯛꯇꯒꯤ ꯍꯜꯂꯛꯑꯦ, ꯃꯤꯠ ꯅꯥꯏꯠ ꯗ꯭ꯌꯨꯇꯤ ꯇꯧꯔꯨꯔꯒ ꯍꯜꯂꯛꯑꯦ, ꯅꯣꯡꯉꯥꯜꯂꯒ ꯍꯜꯂꯛꯑꯦ ꯃꯥꯁꯦ꯫ ꯅꯣꯡꯉꯥꯜ ꯍꯜꯂꯛꯑꯒ ꯃꯥꯅ ꯃꯌꯨꯝꯗ ꯒꯥꯔꯤꯁꯦ ꯊꯧꯖꯤꯜꯂꯛꯑꯦ, ꯃꯥꯒꯤ ꯗ꯭ꯔꯥꯏꯚꯋꯦꯗ ꯈꯥꯝꯃꯝꯃꯦ꯫ ꯈꯥꯝꯃꯒ ꯑꯦꯁ ꯌꯨꯖꯨꯋꯦꯜ ꯃꯥꯅ ꯑꯗꯨꯝ ꯇꯧꯕꯗꯥꯏꯅ ꯃꯌꯨꯝꯗ ꯆꯪꯉꯛꯑꯅꯤ꯫ ꯆꯪꯉꯛꯑꯒ ꯃꯥꯒꯤ ꯔꯨꯝꯗ, ꯕꯦꯗꯔꯨꯝꯗꯨꯗ ꯗꯥꯏꯔꯦꯛ ꯀꯥꯈꯠꯂꯒ ꯁꯨꯝ ꯃꯆꯥꯗꯨꯗ ꯃꯥꯒꯤ ꯐꯦꯃꯤꯂꯤꯒ ꯋꯥꯔꯤꯒ ꯑꯝꯇ ꯁꯥꯗꯕꯤ, ꯇꯨꯝꯅꯤꯡꯉꯒ ꯋꯥꯔꯒ ꯂꯥꯛꯑꯕꯅꯤꯅ꯫ ꯑꯗꯨꯒ ꯃꯥꯅ ꯃꯥꯒꯤ ꯕꯦꯗ ꯇꯨꯝꯃꯒ, ꯃꯥ ꯑꯗꯥꯏꯅ ꯑꯃꯨꯛ ꯃꯥ ꯄꯨꯡ 4-5ꯃꯨꯛ ꯇꯨꯝꯃꯒ ꯑꯃꯨꯛ ꯍꯧꯒꯠꯂꯒ ꯑꯃꯨꯛ ꯅꯨꯡꯗꯥꯡꯒꯤ ꯑꯃꯨꯛ ꯗ꯭ꯌꯨꯇꯤ ꯆꯠꯄ, ꯑꯗꯨꯃꯥꯏꯅ ꯑꯗꯨꯝ ꯇꯧꯋꯦ꯫ ꯑꯗ ꯅꯨꯃꯤꯠꯁꯤꯁꯨ ꯃꯥ ꯍꯜꯂꯛꯑꯦ, ꯍꯜꯂꯛꯑꯒ ꯃꯥꯏ ꯐꯃꯨꯡꯗ ꯃꯥꯏ ꯅꯨꯄꯤꯗꯨꯒꯗꯣ ꯋꯥꯔꯤꯒ ꯑꯝꯇ ꯁꯥꯗꯒꯩ ꯒꯨꯗ ꯃꯣꯔꯅꯤꯡ ꯈꯛ ꯍꯥꯏꯔꯝꯃꯒ ꯀꯥꯈꯠꯂꯒ ꯃꯥꯁꯦ ꯇꯨꯝꯈ꯭ꯔꯦ꯫ ꯇꯨꯝꯈ꯭ꯔꯒ ꯄꯨꯡ 4ꯃꯨꯛ ꯇꯨꯝꯃꯨꯔ ꯃꯇꯨꯡꯁꯤꯗ ꯅꯨꯡꯗꯥꯡ ꯋꯥꯏꯔꯝꯒꯤ ꯄꯨꯡ 5:30ꯃꯨꯛ ꯇꯥꯔꯒ ꯂꯩꯔꯝꯃꯦ ꯃꯥꯅ ꯇꯨꯝ ꯍꯧꯒꯠꯂꯛꯄꯁꯦ꯫ ꯇꯥꯕꯁꯤꯗ ꯃꯥꯁꯦ ꯍꯧꯒꯠꯂꯛꯑꯀꯥꯟꯗ ꯃꯥꯒꯤ ꯅꯨꯄꯤꯁꯤꯒꯤ ꯃꯈꯣꯟꯁꯦ ꯇꯥꯒꯗ꯭ꯔꯥꯅ ꯃꯥꯅ ꯉꯥꯏꯍꯥꯛꯇꯪ ꯈꯟꯕꯖꯥꯠꯅꯤ꯫ ꯍꯥꯏꯗꯤ ꯃꯥꯅ ꯕꯦꯕꯥ ꯕꯦꯕꯥ ꯂꯥꯎꯗꯅ ꯐꯣꯟ ꯇꯧꯗꯅ ꯃꯃꯥꯟꯅꯕꯤꯁꯤꯡꯒ ꯋꯥꯔꯤ ꯁꯥꯟꯅꯔꯤꯅꯤ, ꯑꯗꯨ ꯇꯧꯔꯤꯅꯦ, ꯑꯗꯥ ꯇꯧꯔꯤꯅꯦꯅ ꯑꯗꯨꯝ ꯇꯧ ꯂꯩꯕꯅꯤꯅ꯫ ꯑꯗꯨꯒ ꯃꯥꯁꯨ ꯍꯦꯛ ꯀꯥꯗ ꯍꯦꯛ ꯆꯪꯉꯛꯑꯒ ꯃꯥꯅ ꯍꯧꯒꯠꯄꯒꯤ ꯇꯥꯏꯃꯤꯡꯁꯦ ꯈꯪꯕꯅꯤꯅ ꯆꯪꯉꯛꯑꯒ ꯅꯪ ꯀꯩꯅꯣ ꯐ꯭ꯔꯦꯁꯟ ꯑꯞ ꯇꯧꯔꯒꯦꯔꯥ, ꯑꯗꯒꯤꯗꯤ ꯆꯥ ꯀꯣꯐꯤ ꯊꯥꯡꯒꯠꯂꯝꯃꯨꯔꯥ ꯀꯥꯏꯅ ꯇꯧꯕꯗꯣ, ꯅꯨꯃꯤꯠꯁꯤꯗꯤ ꯄꯨꯡ ꯆꯤꯛ ꯆꯤꯛꯏ ꯃꯣꯏ ꯃꯌꯨꯝꯁꯦ ꯃꯥꯅ ꯇꯨꯝ ꯍꯧꯒꯠꯂꯛꯄꯁꯤꯗ꯫ ꯑꯗꯒꯤ ꯃꯥꯅ ꯑꯩꯒꯤ ꯅꯨꯄꯤꯁꯦ ꯅꯍꯥꯟꯈꯩ ꯌꯨꯝꯒꯁꯦ ꯄꯨꯡꯅꯤꯟ ꯅꯤꯟꯕꯅꯦ, ꯃꯥꯅ ꯉꯥꯡꯕꯅꯦ, ꯅꯣꯛꯄꯅꯦ, ꯀꯩꯅꯣ ꯉꯁꯤꯁꯦ ꯇꯨꯃꯤꯟ ꯂꯩꯔꯤꯁꯤꯕꯨ, ꯃꯥꯕꯨ ꯀꯥꯏ ꯆꯠꯈꯤꯖꯥꯠꯅꯣꯅꯦꯅ ꯃꯥꯁꯦ ꯍꯧꯒꯠꯂꯒ ꯇꯥꯗꯕꯗꯒꯤ ꯃꯥ ꯑꯝꯇ ꯌꯦꯡꯒꯦꯅ ꯀꯨꯝꯊꯔꯛꯑꯦ꯫ ꯀꯨꯝꯊꯔꯒ ꯃꯣꯏꯒꯤ ꯂꯤꯕꯤꯡ ꯔꯨꯝꯁꯤꯗ ꯀꯨꯝꯊꯔꯛꯄꯗ ꯂꯤꯕꯤꯡ ꯔꯨꯝꯁꯤꯗꯗꯤ ꯃꯥꯏ ꯃꯆꯥꯅꯨꯄꯥꯗꯣ ꯂꯩꯔꯝꯃꯦ꯫ ꯃꯆꯥꯅꯨꯄꯥꯗꯣ ꯇꯤꯚꯤ ꯌꯦꯡꯉꯒ ꯃꯣꯏ ꯀꯥꯎꯆꯇꯨꯗ ꯐꯝꯃꯒ ꯂꯩꯔꯝꯃꯦ꯫ ꯑꯗ ꯃꯥꯅ ꯀꯣꯏꯌꯦꯡ ꯌꯦꯡꯉꯦ, ꯃꯥꯏ ꯅꯨꯄꯤꯗꯣ ꯂꯩꯕ꯭ꯔꯥꯅ, ꯆꯥꯛꯈꯨꯝꯗ ꯂꯩꯕ꯭ꯔꯥ, ꯁꯨꯝ ꯂꯩꯇꯕ, ꯃꯈꯣꯟ ꯃꯋꯥ ꯑꯝꯇ ꯇꯥꯗꯦ꯫ ꯌꯨꯝꯗ ꯏꯆꯤꯛ ꯆꯤꯛꯑꯛꯄꯗꯣ ꯃꯉꯣꯟꯗ ꯀꯩꯅꯣꯝꯃ ꯑꯗꯨꯃꯥꯏꯅ ꯇꯧꯕꯁꯤꯗ ꯃꯉꯣꯟꯗ ꯀꯩꯅꯣꯝꯃ ꯄꯨꯂꯤꯁꯀꯤ ꯏꯟꯁꯇꯤꯡ ꯍꯥꯏꯒꯗ꯭ꯔꯥ ꯀꯩꯅꯣ, ꯅꯨꯡꯉꯥꯏꯇꯕ ꯑꯃ ꯐꯥꯎꯔꯦ ꯃꯥꯅ꯫ ꯃꯥꯅ ꯃꯆꯥꯅꯨꯄꯥꯗ ꯍꯪꯉꯦ, "ꯅꯃꯥꯗꯤ ꯀꯥꯏ ꯂꯩꯈ꯭ꯔꯦꯅ?" ꯍꯥꯏꯕꯗ ꯃꯆꯥꯅꯨꯄꯥꯁꯤꯅ, "ꯑꯌꯨꯛꯇꯒꯤ ꯎꯗ꯭ꯔꯤ, ꯑꯌꯨꯛꯇ ꯎꯔꯝꯃꯦ, ꯑꯗꯒꯤ ꯎꯗ꯭ꯔꯤꯁꯤꯅꯤ"꯫ ꯑꯗꯒꯤ ꯃꯥꯁꯦ ꯃꯄꯥꯁꯤꯅ ꯄꯥꯈꯠꯄ ꯎꯕꯁꯤꯗ, "ꯕꯕꯥ, ꯑꯩꯗꯤ ꯑꯗꯨꯗꯤ ꯑꯩꯈꯣꯏꯅꯤ ꯊꯤꯃꯤꯟꯅꯔꯁꯦ, ꯃꯥꯗꯣ ꯀꯥꯏ, ꯑꯩꯁꯨ ꯍꯥꯏꯗꯤ ꯋꯥꯈꯜ ꯇꯧꯔꯨꯗ꯭ꯔꯦ ꯈꯣꯠꯇ꯭ꯔꯦ" ꯇꯧꯔꯒ ꯃꯣꯏ ꯑꯅꯤꯁꯤꯅ ꯏꯃꯨꯡꯁꯦ ꯃꯀꯣꯏꯆꯠ ꯆꯠꯂꯒ ꯊꯤꯔꯦ꯫ ꯍꯥꯏꯗꯤ ꯒꯔꯥꯖꯇ ꯊꯣꯛꯇꯅ, ꯃꯊꯛꯇ ꯀꯥꯈꯠꯇꯅ, ꯕꯥꯠꯔꯨꯝ ꯑꯗꯨ ꯍꯥꯏꯗꯤ ꯀ꯭ꯂꯥꯔꯥ, ꯀ꯭ꯂꯥꯔꯥꯅ ꯀꯧꯔꯒ ꯃꯣꯏ ꯑꯅꯤꯁꯦ ꯀꯣꯏꯊꯤ ꯊꯤꯕꯁꯦ ꯃꯤꯅꯤꯠ 5ꯃꯨꯛ 10ꯃꯨꯛ ꯊꯤꯔꯛꯄꯗ ꯐꯪꯗꯕꯗꯒꯤ ꯃꯣꯏ ꯑꯅꯤꯁꯦ ꯑꯃꯨꯛ ꯂꯤꯕꯤꯡ ꯔꯨꯝꯁꯦ ꯂꯥꯛꯑꯒ ꯍꯥꯏꯔꯦ, "ꯃꯥꯕꯨ ꯑꯄꯣꯏꯟꯃꯦꯟꯒ ꯂꯩꯕ ꯖꯥꯠꯂꯥ? ꯑꯗꯨꯒ ꯀ꯭ꯂꯥꯔꯥꯁꯦ ꯍꯥꯏ ꯕ꯭ꯂꯗ ꯄ꯭ꯔꯦꯁꯔꯒ ꯑꯗꯨꯒ ꯗꯥꯏꯕꯤꯇꯤꯁꯀ ꯂꯩꯌꯦꯕ꯫ ꯑꯗꯨꯗꯨꯅ ꯃꯥꯒꯤ ꯗꯣꯛꯇꯔꯒꯤ ꯑꯄꯣꯏꯟꯃꯦꯟꯒ ꯂꯩꯕ꯭ꯔꯥ, ꯅꯠꯇ꯭ꯔꯒ ꯃꯥꯒꯤ ꯄꯥꯔꯂꯔ ꯅꯨꯡꯂꯔꯒꯤ ꯑꯄꯣꯏꯟꯃꯦꯟ ꯂꯩꯕ꯭ꯔꯥ, ꯃꯥꯏ ꯃꯃꯥꯟꯅꯕꯤꯁꯤꯡꯗꯒ ꯂꯩꯕ꯭ꯔꯥ, ꯑꯩꯈꯣꯏꯗꯗꯤ ꯑꯝꯇ ꯍꯥꯏꯔꯝꯗꯦ꯫ ꯑꯗꯣ ꯃꯥꯅ ꯇꯧꯔꯤꯁꯦ ꯑꯥꯎꯠ ꯑꯣꯐ ꯀꯦꯔꯦꯛꯇꯔꯅꯤ꯫ ꯑꯗꯨꯝ ꯃꯥꯅ ꯆꯠꯂꯝꯗꯥꯏꯁꯦ ꯃꯥꯏ ꯅꯨꯄꯥ ꯅꯠꯇ꯭ꯔꯒ ꯃꯆꯥꯁꯤꯗ ꯑꯗꯨꯝ ꯄꯥꯎ ꯍꯥꯏꯔꯝꯃꯤꯅꯤ꯫ ꯑꯣꯔ ꯀꯩꯒꯨꯝꯕ ꯅꯨꯄꯥꯗꯨꯅ ꯇꯨꯝ ꯂꯩꯔꯒꯅ ꯃꯥꯅ ꯃꯦꯁꯦꯖ ꯊꯥꯔꯝꯕ, ꯅꯠꯇ꯭ꯔꯒꯅ ꯃꯥꯒꯤ ꯑꯩꯈꯣꯏꯒꯤ ꯀꯩꯅꯣꯃ, ꯂꯦꯇꯔꯒꯨꯝꯕ ꯏꯔꯒ ꯃꯥ ꯁꯤꯗ ꯆꯠꯀꯅꯤ ꯈꯣꯠꯀꯅꯤꯅ ꯇꯧꯕꯗꯣ ꯅꯨꯃꯤꯠꯇꯨꯁꯨ ꯑꯃꯠꯇ ꯇꯧꯔꯝꯗꯕꯗꯒꯤ, ꯑꯦꯔꯤꯁꯇꯥꯏꯗꯤꯁꯅ ꯈꯜꯂꯦ, ꯃꯁꯤꯗꯤ ꯀꯩꯅꯣꯃ, ꯍꯥꯏꯗꯤ ꯃꯥꯗꯣ ꯃꯥꯒꯤ ꯑꯄꯣꯏꯟꯃꯦꯟ ꯂꯩꯕ꯭ꯔꯥ ꯌꯦꯡꯁꯦꯅ ꯃꯥꯒꯤ ꯃꯃꯥꯟꯅꯕ ꯃꯃꯥꯟꯅꯕꯤꯁꯤꯡꯁꯤꯗ ꯃꯥ ꯂꯣꯏꯅ ꯐꯣꯟ ꯇꯧꯔꯦ꯫ ꯃꯣꯏ ꯗꯣꯛꯇꯔꯒꯤ ꯃꯥꯒꯤ ꯑꯣꯐꯤꯁꯇ ꯐꯣꯟ ꯇꯧꯔꯀꯥꯟꯗ ꯃꯥꯏ ꯑꯄꯣꯏꯟꯃꯦꯟ ꯂꯩꯇꯦ ꯍꯥꯏꯗꯤ ꯃꯃꯥꯟꯅꯕꯤꯁꯤꯡꯗꯨꯁꯨ ꯑꯌꯨꯛꯇ ꯋꯥꯔꯤ ꯁꯥꯔꯝꯕꯗꯒꯤ ꯁꯥꯗꯦ, ꯄ꯭ꯂꯥꯟꯗꯤ ꯑꯝꯇ ꯂꯩꯇꯦ ꯈꯣꯠꯇꯦꯅ ꯇꯧꯕꯗꯒꯤ ꯃꯥꯏ ꯅꯨꯄꯥꯁꯤꯅ ꯃꯥꯒꯤ ꯐꯣꯟꯁꯦ ꯇꯧꯕꯁꯦ ꯐꯣꯟꯁꯦ ꯁꯨꯡꯄꯥꯏ ꯄꯥꯏꯔꯛꯇ꯭ꯔꯦꯕ꯫ ꯀꯗꯥꯏ ꯆꯠꯈ꯭ꯔꯕꯅꯣ ꯈꯪꯗ꯭ꯔꯦ, ꯍꯥꯏꯗꯤ ꯁꯥꯏꯂꯦꯟꯇ ꯂꯩꯕ꯭ꯔꯥ ꯀꯔꯤꯅꯣ꯫ ꯑꯗꯒꯤ ꯃꯣꯏꯅ ꯈꯤꯇꯪ ꯃꯣꯏꯁꯦ ꯄꯥꯈꯠꯄ ꯍꯧꯔꯛꯑꯦ, ꯍꯥꯏꯗꯤ ꯃꯄꯥ ꯃꯆꯥꯁꯦ꯫ ꯑꯗ ꯃꯣꯏꯅ ꯑꯗꯨꯗꯣ ꯌꯦꯡꯉꯁꯦ, ꯃꯥꯗꯣ ꯀꯅꯥ ꯈꯪꯕꯅꯣ ꯋꯥꯀꯤꯡ ꯆꯠꯀꯅꯤꯒ ꯍꯥꯏꯔꯒ ꯋꯥꯔꯤ ꯁꯥꯕ ꯌꯥꯝ ꯀꯟꯕꯅꯤꯅ ꯅꯦꯕꯔ ꯑꯃꯒ ꯑꯗꯨꯗ ꯐꯝꯃꯒ ꯋꯥꯔꯤ ꯁꯥꯟꯅ ꯂꯩꯔꯕ꯭ꯔꯥ, ꯅꯠꯇ꯭ꯔꯒꯅ ꯑꯁꯥꯏꯗ ꯀꯩꯅꯣꯝꯒ ꯃꯤ ꯑꯃꯒ ꯅꯦꯕꯔ ꯑꯃꯒ ꯋꯥꯔꯤ ꯁꯥꯕꯗ ꯍꯧꯒꯠꯂꯛꯇ꯭ꯔꯕ꯭ꯔꯥ, ꯑꯗꯨꯝ ꯋꯥꯔꯤ ꯁꯥꯕ ꯌꯥꯝ ꯀꯟꯕꯅꯤꯅ꯫ ꯑꯗꯨꯗꯤꯅ ꯑꯩ ꯃꯅꯤꯡꯂꯣꯝꯗꯒꯤ ꯊꯣꯛꯑꯒ ꯌꯦꯡꯉꯒꯦꯅ ꯃꯄꯥꯁꯦ ꯍꯥꯏ, ꯅꯪꯅ ꯃꯆꯥꯅꯨꯄꯥꯁꯦ ꯃꯃꯥꯡꯒꯤ ꯂꯝꯕꯤꯁꯦ ꯊꯣꯛꯑ ꯌꯦꯡꯉꯣꯅ ꯍꯥꯏꯅꯔꯒ ꯃꯣꯏ ꯑꯅꯤꯁꯦ ꯊꯣꯛꯈ꯭ꯔꯦ꯫ ꯊꯣꯛꯈ꯭ꯔꯒ ꯉꯁꯥꯏꯒꯤ ꯑꯦꯔꯤꯁꯇꯥꯏꯗꯤꯁꯁꯤꯅ, ꯃꯐꯝꯁꯤꯒꯤ ꯃꯄꯥꯁꯤꯅ ꯃꯅꯤꯡꯗꯒꯤ ꯊꯣꯛꯀꯦꯅ ꯇꯧꯔꯤꯉꯩꯁꯤꯗ ꯃꯆꯥꯅꯨꯄꯥꯁꯤꯅ ꯂꯥꯎꯕ ꯃꯈꯣꯟ ꯑꯃ ꯇꯧꯔꯛꯑꯦ, "ꯍꯦꯜꯞ!" ꯍꯥꯏꯅ ꯂꯥꯎꯕꯁꯤꯗ, ꯃꯄꯥꯁꯦ, ꯑꯦꯔꯤꯁꯇꯥꯏꯗꯤꯁꯁꯦ, ꯆꯦꯜꯂꯛꯑꯦ꯫ ꯆꯦꯜꯂꯛꯄꯁꯤꯗ ꯃꯥꯅ ꯏꯃꯨꯡꯒꯤ ꯃꯥꯒꯤ ꯃꯃꯥꯡ ꯊꯣꯡꯁꯦ ꯍꯥꯡꯇꯣꯛꯑ ꯆꯦꯟꯊꯣꯔꯛꯄꯁꯤꯗ ꯃꯥꯒꯤ ꯃꯆꯥꯅꯨꯄꯥꯗꯣ ꯃꯥꯒꯤ ꯒꯥꯔꯤ, ꯉꯁꯥꯏꯒꯤ ꯄꯨꯂꯤꯁꯀꯤ SUVꯒꯤ ꯒꯥꯔꯤꯁꯦ, ꯑꯁꯤꯒꯤ ꯃꯅꯤꯡꯒꯤ ꯊꯣꯡꯁꯦ ꯍꯥꯡꯇꯣꯛꯑꯒ ꯂꯦꯞꯄꯒ ꯂꯩꯔꯝꯃꯦ꯫ ꯑꯁꯤꯒꯤ ꯅꯨꯃꯤꯠꯁꯤꯗ ꯀꯩꯗꯧꯒꯦ ꯍꯥꯏꯕꯁꯦ, ꯀꯔꯝ ꯍꯥꯏꯅ ꯊꯣꯡ ꯍꯥꯡꯇꯣꯛꯑ ꯂꯩꯔꯤꯅꯣ ꯍꯥꯏꯕꯁꯤꯗ, ꯃꯥꯅ ꯉꯁꯥꯏ ꯇꯥꯡ 21ꯒꯤ ꯅꯨꯃꯤꯠꯁꯤꯗ ꯍꯜꯂꯛꯑꯦ꯫ ꯍꯜꯂꯛꯑꯒ ꯑꯌꯨꯛꯇ ꯃꯥꯁꯨ ꯅꯥꯏꯠ ꯗ꯭ꯌꯨꯇꯤ ꯇꯧꯔꯒ ꯍꯜꯂꯛꯄꯅꯤꯅ ꯃꯁꯥꯗꯣ ꯒ꯭ꯌꯥꯟ ꯃꯦꯟ ꯑꯃ ꯇꯥꯗꯕꯗ, ꯅꯍꯥꯟꯈꯩꯗꯤ ꯒꯥꯔꯤꯁꯦ ꯃꯥꯅ ꯑꯗꯨꯝ ꯂꯣꯛ ꯇꯧꯔꯒ ꯊꯝꯕꯅꯦ꯫ ꯑꯗꯣ ꯅꯨꯃꯤꯠꯁꯤꯗꯤ ꯃꯥ ꯂꯣꯛ ꯇꯧꯕ ꯀꯥꯎꯔꯒ ꯃꯥꯗꯤ ꯑꯗꯨꯝ ꯀꯥꯈꯠꯂꯒ ꯑꯗꯨꯝ ꯇꯨꯝꯃꯨꯔꯖꯥꯠꯅꯤ꯫ ꯑꯗꯨꯒ ꯅꯣꯡꯉꯥꯜꯂꯀꯥꯟꯗ, ꯀ꯭ꯂꯥꯔꯥꯁꯤꯅ ꯃꯥꯒꯤ ꯒꯥꯔꯤꯗꯣ ꯈꯥꯝꯃꯒ ꯂꯩꯕ ꯎꯕꯗꯨꯗ, ꯐꯣꯔ ꯁꯝ ꯔꯤꯖꯟ ꯃꯥꯅ ꯌꯨꯝꯗꯒꯤ ꯊꯣꯛꯂꯛꯑꯒ ꯃꯅꯤꯡꯒꯤ ꯀꯩꯅꯣꯁꯦ ꯃꯥꯅ ꯊꯣꯡꯗꯣ ꯑꯟꯂꯣꯛ ꯇꯧꯔꯒ ꯀꯩꯅꯣꯝꯃ ꯊꯤꯕꯖꯥꯠꯅꯤ ꯃꯥꯁꯦ꯫ ꯃꯣꯏꯒꯤ ꯃꯌꯨꯝꯒꯤ ꯀꯦꯃꯦꯔꯥꯗꯕꯨꯗꯤ ꯎꯗꯣꯏꯅꯦ꯫ ꯑꯗ ꯃꯥꯅ ꯊꯣꯛꯂꯛꯑ ꯊꯣꯡꯁꯦ ꯇꯧꯔꯒ ꯀꯩꯅꯣꯝꯃ ꯊꯤꯔꯒ, ꯑꯗꯨꯒ ꯁꯨꯝ ꯄꯥꯛꯊꯔ ꯀꯩꯅꯣꯝꯃ ꯊꯤꯔ ꯂꯩꯔꯝꯕꯗꯒꯤ ꯃꯥꯅ ꯀꯥꯔ ꯃꯅꯨꯡꯁꯤꯗ ꯆꯪꯉꯒ ꯑꯃꯨꯛ ꯊꯤꯔꯒ ꯂꯩꯕꯁꯤꯗ ꯀꯔꯤ ꯊꯤꯔꯤꯅꯣꯗꯨꯗꯤ ꯈꯪꯗ꯭ꯔꯦ ꯃꯌꯥꯝꯅ, ꯃꯥꯗꯤ ꯍꯥꯏꯗꯤ ꯃꯥꯗꯣ ꯀꯩꯅꯣ ꯇꯧꯔꯕꯅꯤꯅ, ꯃꯅꯨꯡꯗ ꯃꯥꯗꯣ ꯂꯩꯔꯣꯏꯗꯣꯏꯅꯤꯅ꯫ ꯑꯗ ꯃꯥꯅ ꯊꯤꯔꯤꯉꯩꯁꯤꯗ ꯃꯅꯤꯡꯒꯤ ꯀꯥꯔꯁꯦ, ꯁꯤꯁꯦ ꯊꯣꯡꯁꯦ, ꯃꯥꯅ ꯉꯁꯥꯏ ꯊꯣꯡ ꯍꯥꯡꯇꯣꯛꯑ ꯂꯩꯔꯝꯕ ꯀꯥꯔꯁꯦ ꯃꯊꯟꯇ ꯊꯣꯡꯁꯦ ꯕꯣꯝ ꯂꯥꯎꯅ ꯊꯤꯡꯖꯤꯜꯂꯛꯇꯣꯏꯅꯤ, ꯅꯨꯡꯁꯤꯠꯅꯔ ꯀꯔꯤꯅꯣ ꯅꯠꯇ꯭ꯔꯒ ꯁꯣꯏꯗꯅꯔ ꯀꯩꯅꯣ ꯊꯤꯡꯖꯤꯜꯂꯛꯇꯣꯏꯅꯤ꯫ ꯑꯗ ꯃꯥꯅ ꯑꯗꯨꯗ ꯐꯔꯛ ꯇꯥꯔꯤꯁꯦ, ꯍꯧꯖꯤꯛꯀꯤ ꯄꯨꯂꯤꯁꯀꯤ SUVꯒꯤ ꯀꯥꯔꯁꯤꯗꯤ ꯃꯅꯤꯡꯒꯤ ꯁꯦꯛꯁꯟꯁꯦ ꯁꯤꯗꯤ ꯀ꯭ꯔꯤꯃꯤꯅꯦꯜꯁꯒꯨꯝꯕ, ꯁꯁꯄꯦꯛꯒꯨꯝꯕ ꯃꯣꯏꯒꯤ ꯗꯦꯖꯤꯒꯅꯦꯇꯦꯗ ꯑꯦꯔꯤꯌꯥꯅꯤ, ꯍꯥꯏꯗꯤ ꯃꯣꯏ ꯐꯥꯔꯒ ꯇꯣꯡꯍꯟꯕꯒꯤ꯫ ꯑꯗꯨꯗꯨꯅ ꯀꯥꯔꯁꯦ ꯃꯅꯨꯡꯗꯒꯤ ꯍꯥꯡꯇꯣꯛꯄ ꯌꯥꯗꯦꯕ, ꯑꯣꯡꯂꯤ ꯐ꯭ꯔꯣꯝ ꯑꯥꯎꯠꯁꯥꯏꯗꯇꯒꯤ ꯑꯦꯛꯁꯦꯁ ꯈꯛ ꯍꯥꯡꯕ ꯌꯥꯏ꯫ ꯑꯗꯨꯒ ꯍꯧꯖꯤꯛꯀꯤ ꯒꯥꯔꯤ ꯃꯃꯥꯡꯁꯤꯒ ꯃꯅꯤꯡꯁꯤꯒꯤ ꯄꯥꯔꯇꯤꯁꯟꯁꯦ ꯊꯥꯅ ꯒ꯭ꯂꯥꯁꯀꯤ ꯄꯥꯔꯇꯤꯁꯟ ꯑꯆꯧꯕ ꯑꯃ ꯂꯩ, ꯑꯗꯨꯒ ꯈꯤꯇꯪ ꯑꯍꯣꯕ ꯁ꯭ꯋꯥꯏꯃꯨꯛ ꯇꯧꯕ ꯑꯃ꯫ ꯑꯗꯨꯅ ꯃꯥꯁꯨ ꯉꯁꯥꯏꯒꯤ ꯊꯣꯡꯗꯣ ꯍꯥꯡꯗꯣꯛꯄ ꯌꯥꯗ꯭ꯔꯦꯅ ꯃꯥꯁꯨ ꯍꯧꯖꯤꯛꯀꯤ ꯀꯥꯔ ꯀꯩꯅꯣꯗꯨꯗ ꯆꯣꯡꯁꯤꯜꯂꯒ ꯃꯃꯥꯡꯒꯤ ꯀꯥꯔꯁꯦ ꯍꯣꯔꯟ ꯈꯣꯡꯒꯦ ꯇꯧꯕꯗꯨꯁꯨ ꯑꯗꯨꯁꯨ ꯑꯃꯨꯛ ꯍꯥꯏꯗꯤ ꯉꯝꯗ꯭ꯔꯦ꯫ ꯑꯗꯨꯒ ꯉꯁꯥꯏꯒꯤ ꯃꯥꯅ ꯈꯥꯝꯃꯤꯕ ꯒꯥꯔꯤꯁꯤꯁꯨ ꯐꯨꯜ ꯐ꯭ꯂꯣꯔꯤꯗꯥꯒꯤ ꯁꯝꯃꯔꯒꯤ ꯀꯩꯅꯣꯅꯤꯀꯣ, ꯁꯟꯂꯥꯏꯠꯇꯅꯤꯀꯣ ꯈꯥꯝꯃꯤꯁꯦ, ꯑꯔꯣꯏꯕꯤ ꯅꯨꯡꯁꯥ ꯐꯨꯖꯟꯕ꯫ ꯑꯗꯨꯒ ꯅꯨꯃꯤꯠꯁꯤꯗꯁꯨ ꯌꯥꯝ ꯁꯥꯏꯌꯦꯕ, ꯒꯥꯔꯤ ꯀꯩꯅꯣꯁꯦ, ꯋꯦꯗꯔꯁꯦ 40ꯃꯨꯛ ꯌꯧꯋꯦꯕ꯫ ꯌꯧꯕꯁꯤꯅ ꯒꯥꯔꯤ ꯃꯅꯨꯡꯗꯗꯤ ꯃꯄꯥꯟꯗ 40 ꯌꯧꯔꯒ ꯅꯨꯡꯁꯥꯗ ꯈꯥꯝꯃꯒ ꯂꯩꯕ ꯒꯥꯔꯤꯁꯤꯗꯤ ꯇꯦꯝꯄꯔꯦꯆꯔꯗꯨꯗꯤ ꯍꯦꯟꯗꯣꯏꯅꯦ, ꯍꯥꯏꯗꯤ ꯁꯥꯕ ꯍꯦꯟꯗꯣꯏꯅꯦ꯫ ꯑꯗꯒꯤ ꯑꯃꯨꯛ ꯃꯥꯒꯤ ꯒꯥꯔꯤ ꯀꯩꯅꯣꯁꯤꯒꯤ ꯄꯨꯂꯤꯁ ꯒꯥꯔꯤꯅꯤꯅ ꯃꯥꯒꯤ ꯄꯨꯂꯤꯁ ꯒꯥꯔꯤ ꯃꯅꯤꯡꯁꯦ ꯍꯦꯚꯤꯂꯤ ꯇꯤꯟꯇꯦꯠ ꯑꯣꯏꯕꯅꯤꯅ ꯀꯅꯥꯃꯨꯛꯅ ꯃꯥꯅ ꯂꯥꯎꯔꯁꯨ ꯃꯥꯒꯤ ꯉꯁꯥꯏꯒꯤ ꯒ꯭ꯂꯥꯁ ꯑꯊꯥꯕꯁꯤꯡꯅ ꯂꯣꯏꯅ ꯈꯥꯖꯤꯟꯕꯅꯤꯅ ꯅꯨꯄꯤꯗꯨꯅ ꯍꯦꯜꯞꯀꯤ ꯂꯥꯎꯔꯒꯁꯨ ꯃꯥꯏ ꯃꯈꯣꯟꯗꯨꯅ ꯃꯐꯜ ꯑꯣꯏꯔꯒ ꯍꯥꯏꯗꯤ ꯃꯈꯣꯟꯗꯣ ꯇꯥꯗꯕꯤꯗ ꯌꯥꯝ ꯄꯤꯛꯅ ꯇꯥꯔꯕꯅꯤꯅ ꯃꯌꯥꯝꯅ ꯑꯗꯨꯋꯥꯏꯗ ꯂꯝꯕꯤꯗ ꯆꯠꯂꯒꯁꯨ ꯈꯪꯗ꯭ꯔꯦ꯫ ꯑꯗꯨꯒ ꯉꯁꯥꯏꯒꯤ ꯒꯥꯔꯤꯗꯨꯁꯨ ꯊꯣꯡꯅꯥꯎꯁꯤꯡꯗꯨꯁꯨ ꯍꯦꯚꯤꯂꯤ ꯇꯤꯟꯇꯦꯠ ꯑꯣꯏ꯫ ꯇꯤꯟꯇꯦꯠ ꯑꯣꯏꯕꯅꯤꯅ ꯃꯨꯔꯕꯅꯤꯅ ꯃꯤ ꯃꯅꯨꯡꯗ ꯂꯩ ꯈꯣꯠꯄꯁꯦ ꯈꯪꯗ꯭ꯔꯦꯕ꯫ ꯈꯪꯗꯕꯗꯨꯅ ꯃꯥꯅ ꯉꯁꯥꯏꯒꯤ ꯒꯥꯔꯤ ꯃꯅꯨꯡꯁꯤꯗ ꯐꯝꯃꯒ ꯂꯥꯎꯗꯅ ꯈꯣꯡꯗꯅ ꯊꯤꯟꯗꯅ ꯀꯞꯇꯅ ꯇꯧꯕꯁꯦ ꯀꯅꯥꯃꯨꯛꯅ ꯇꯥꯗ꯭ꯔꯦ꯫ ꯑꯗꯨꯒꯤ ꯃꯊꯛꯇ ꯃꯥꯗꯤ ꯗꯥꯏꯕꯤꯇꯤꯁꯁꯨ ꯂꯩꯔꯤꯅꯤ, ꯏꯁꯤꯡ ꯁꯤꯗꯒꯤ ꯃꯥꯒꯤ ꯐꯣꯟꯁꯨ ꯄꯣꯔꯛꯍꯧꯗꯕ ꯃꯥꯅ ꯇꯧꯔꯤꯁꯦ, ꯍꯦꯜꯞ ꯇꯧꯅꯕꯁꯨ ꯀꯧꯕꯁꯦ꯫ ꯑꯗꯩ ꯃꯥꯒꯤ BP ꯉꯁꯥꯏꯒꯤ ꯃꯥ ꯄꯥꯈꯠꯂꯕꯅꯤꯅ BPꯗꯨꯁꯨ ꯍꯦꯟꯒꯠꯂꯛꯑꯦ, ꯑꯗꯒꯤꯗꯤ ꯗꯥꯏꯕꯤꯇꯤꯁꯁꯨ ꯂꯩꯕꯗꯣ ꯏꯁꯤꯡ ꯅꯨꯡꯁꯤꯡ ꯑꯁꯥꯕꯗ ꯊꯛꯂꯛꯇ꯭ꯔꯕꯅꯤꯅ, ꯀꯔꯤꯝ ꯇꯧꯔꯛꯇ꯭ꯔꯕꯅꯤꯅ, ꯃꯦꯕꯤ ꯑꯗꯨꯗꯨꯅꯁꯨ ꯇꯧꯕꯒ ꯃꯥꯁꯦ ꯋꯥꯕ ꯍꯦꯜꯂꯛꯑꯒ ꯍꯦꯛꯇ ꯃꯅꯨꯡꯗ ꯀꯥꯎꯗꯅ ꯇꯧꯗꯅ ꯃꯥꯁꯦ ꯀꯞꯇꯅ ꯇꯧꯕꯁꯦ ꯎꯄꯥꯏ ꯂꯩꯇ꯭ꯔꯦ꯫ ꯑꯗꯨꯒ ꯃꯥꯅ ꯐꯣꯔ 4 ꯑꯋꯥꯔꯁ ꯃꯥ ꯒꯥꯔꯤ ꯃꯅꯨꯡꯗꯨꯗ ꯂꯩꯔꯦ꯫ ꯂꯩꯕꯗꯨꯅ ꯉꯁꯥꯏꯒꯤ ꯑꯁꯥꯕꯁꯤꯅ, ꯇꯦꯝꯄꯔꯦꯆꯔꯁꯤꯅ ꯁꯨꯝ ꯇꯞ ꯇꯞꯅ ꯍꯦꯟꯒꯠꯂꯛꯏꯉꯩ, ꯀꯥꯔ ꯃꯅꯨꯡꯒꯤ ꯇꯦꯝꯄꯔꯦꯆꯔꯗꯨꯗꯤ ꯑꯗꯨꯒꯤ ꯗꯕꯜꯗ ꯍꯦꯟꯒꯠꯂꯛꯑꯒ ꯄꯨꯔꯥ ꯒꯥꯔꯤ ꯃꯅꯨꯡꯁꯦ ꯑꯚꯟ ꯗꯧꯅ ꯀꯥꯏꯁꯦ ꯍꯥꯏꯗꯤ ꯑꯣꯜꯂꯦ꯫ ꯑꯣꯜꯂꯒ ꯃꯥꯁꯤꯅ ꯄꯨꯔꯥ ꯑꯚꯟ ꯃꯅꯨꯡꯁꯤꯗ ꯂꯧꯔ ꯂꯩꯕꯒ ꯆꯞ ꯃꯥꯟꯅꯔꯦ꯫ ꯑꯗ ꯉꯁꯥꯏ ꯃꯥꯅ ꯃꯆꯥꯅꯨꯄꯥꯗꯨꯅ ꯀꯧꯔꯛꯑꯦꯅ ꯆꯦꯟꯊꯣꯔꯛꯄꯁꯤꯗ ꯑꯦꯗꯤꯁ ꯇꯥꯏꯗꯤꯁꯁꯤꯅ ꯌꯦꯡꯉꯀꯥꯟꯗ ꯃꯆꯥꯅꯨꯄꯥꯁꯦ ꯄꯨꯔꯥ ꯁꯣꯛ ꯑꯃꯗ ꯇꯧꯔꯒ ꯃꯄꯤ ꯇꯥꯔꯒ ꯊꯣꯡꯗꯣ ꯍꯥꯡꯇꯣꯛ ꯂꯩꯔꯝꯃꯦ꯫ ꯑꯗꯩ ꯃꯥꯁꯦ ꯆꯦꯟꯁꯤꯜꯂꯦ꯫ ꯆꯦꯟꯁꯤꯜꯂꯒ ꯃꯥꯅ ꯃꯥꯏ ꯃꯇꯨꯁꯦ ꯀ꯭ꯂꯥꯔꯥꯁꯦ ꯄꯥꯏꯔꯒ ꯆꯤꯡꯊꯣꯛꯑꯦ꯫ ꯆꯤꯡꯊꯣꯛꯑꯒ ꯃꯥꯅ CPR ꯇꯧꯗꯅ, ꯑꯗꯒꯤ ꯃꯥꯁꯦ ꯔꯤꯚꯥꯏꯚ ꯇꯧꯅꯕ ꯇꯧꯕꯁꯦ, it was too late. ꯃꯥꯗꯤ ꯃꯅꯨꯡꯗꯨꯗ ꯅꯅ ꯃꯁꯥꯒꯗꯣ ꯕꯪ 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 ꯁꯥꯔꯒ ꯍꯤꯠ ꯁ꯭ꯇ꯭ꯔꯣꯛ ꯇꯧꯔꯒ ꯁꯤꯔꯒ ꯂꯩꯔꯝꯃꯦ ꯀ꯭ꯂꯥꯔꯥꯁꯦ ꯃꯅꯨꯡꯗ ꯐꯣꯔ 4 ꯑꯋꯥꯔꯁ꯫ ꯃꯥꯒꯤ ꯃꯦꯗꯤꯀꯦꯜ ꯀꯟꯗꯤꯁꯟ ꯑꯅꯤ ꯈꯪꯗꯦ, ꯑꯃꯗꯨꯁꯨ ꯑꯗꯨꯅꯁꯨ ꯍꯦꯟꯅ ꯃꯉꯣꯟꯗ ꯀꯩꯅꯣ ꯇꯧꯔꯒ ꯍꯤꯠ ꯁ꯭ꯇ꯭ꯔꯣꯛ ꯍꯥꯏꯁꯦ ꯁꯥꯕ ꯍꯦꯟꯃꯟꯕꯗꯒꯤ ꯃꯌꯥꯝꯁꯦ ꯁ꯭ꯇ꯭ꯔꯣꯛ ꯅꯥꯗꯣꯏꯅꯤ, ꯁ꯭ꯇ꯭ꯔꯣꯛ ꯇꯧꯔꯒ ꯁꯤꯗꯣꯏꯅꯦꯕ꯫ ꯑꯗꯨꯗꯨꯅ ꯍꯤꯠ ꯁ꯭ꯇ꯭ꯔꯣꯛꯁꯦ ꯌꯥꯝꯅ ꯐꯔꯛ ꯌꯥꯝ ꯇꯥꯕꯅꯤ ꯑꯁꯥꯕ ꯂꯝꯗ ꯂꯩꯕ ꯃꯇꯝꯗ꯫ ꯑꯗꯨꯅ ꯃꯌꯥꯝꯅ ꯒꯥꯔꯤꯗ ꯑꯉꯥꯡ ꯈꯥꯝꯃꯒ ꯊꯣꯡ ꯂꯣꯟꯁꯤꯜꯂꯒ ꯊꯝꯒꯅꯨ꯫ ꯑꯩꯈꯣꯏꯒꯤ ꯁꯥ, ꯃꯥꯒꯤ ꯄꯦꯠꯁꯤꯡ, ꯍꯨꯏ ꯍꯧꯗꯣꯡ ꯄꯨꯔꯒꯁꯨ ꯊꯣꯡ ꯊꯣꯡꯅꯥꯎ ꯍꯥꯡꯇꯣꯛꯎ, ꯅꯠꯇ꯭ꯔꯒ AC ꯊꯥꯔꯒ ꯊꯝꯃꯝꯃꯨ ꯈꯣꯠꯂꯨ ꯀꯥꯏꯅ ꯍꯥꯏꯁꯦ꯫ ꯌꯥꯝꯅ ꯃꯅꯨꯡꯗ, ꯍꯥꯏꯗꯤ ꯒꯥꯔꯤ ꯃꯅꯨꯡꯗꯨꯗ ꯄꯨꯔꯥ ꯃꯥꯗꯤ ꯂꯧꯔꯒ ꯂꯩꯔꯒ ꯃꯥꯗꯤ ꯑꯗꯨꯝ ꯍꯤꯠ ꯁ꯭ꯇ꯭ꯔꯣꯛꯇꯨꯗ ꯑꯗꯨꯝ ꯁꯤꯔꯖꯥꯠꯅꯤ꯫ ꯑꯗꯩ ꯑꯦꯝꯕꯨꯂꯦꯟꯁ ꯂꯥꯛꯑꯦ, ꯂꯥꯛꯑꯒ ꯇꯧꯔꯒꯁꯨ ꯑꯦꯝꯕꯨꯂꯦꯟꯁꯅꯁꯨ ꯑꯗꯨꯝ ꯍꯥꯏꯔꯦ, "ꯅꯪ ꯃꯥꯗꯣ ꯀꯩꯝ, ꯃꯥꯗꯣ ꯁꯤꯔꯦ, ꯍꯤꯠ ꯁ꯭ꯇ꯭ꯔꯣꯛ ꯇꯧꯔꯒ ꯁꯤꯔꯦ꯫ ꯐꯣꯔ 4 ꯑꯋꯥꯔꯁ ꯃꯥꯗꯣ ꯒꯥꯔꯤ ꯃꯅꯨꯡꯗꯨꯗ ꯂꯩꯔꯕꯅꯤꯅ"ꯅ ꯑꯗꯨꯃꯥꯏꯅ ꯇꯧꯋꯦ꯫ ꯑꯗꯣ nobody was held accountable. ꯃꯣꯏꯒꯤ ꯀꯩꯅꯣꯅꯁꯨ, ꯄꯨꯂꯤꯁꯅꯁꯨ, ꯑꯗꯒꯤꯗꯤ ꯀꯣꯔꯠꯇꯁꯨ ꯍꯥꯏꯅ ꯃꯥꯅ ꯁꯤꯕꯗꯣ ꯑꯦꯛꯁꯤꯗꯦꯟꯇꯦꯜ ꯗꯦꯊꯅꯦ ꯍꯥꯏꯔꯒ ꯀꯩꯅꯣ ꯇꯧꯔꯦ, ꯁꯤꯔꯦ꯫ ꯑꯗꯨꯒꯤ ꯁꯤꯔ ꯃꯇꯨꯡꯁꯤꯗ ꯉꯁꯥꯏꯒꯤ ꯄꯨꯂꯤꯁ ꯑꯣꯐꯤꯁꯔꯁꯦ ꯑꯦꯗꯤꯁ ꯇꯥꯏꯗꯤꯁꯁꯤꯗꯤ ꯃꯥꯒꯤ ꯍꯧꯖꯤꯛ ꯀꯦꯝꯄꯦꯟ ꯑꯃ ꯂꯩꯔꯤꯁꯦ, ꯒꯥꯔꯤ ꯃꯅꯨꯡꯗ ꯃꯤ ꯊꯝꯕ ꯌꯥꯔꯣꯏ, ꯒꯥꯔꯤ ꯃꯅꯨꯡꯗ ꯑꯉꯥꯡ ꯂꯩꯍꯧꯕ ꯌꯥꯔꯣꯏ, ꯁꯥꯈ꯭ꯔ ꯃꯇꯝꯗ AC ꯊꯥꯔꯝꯕ ꯅꯠꯇ꯭ꯔꯒ ꯊꯣꯡꯅꯥꯎ ꯍꯥꯡꯇꯣꯛꯑꯝꯕ ꯈꯣꯠꯄ ꯀꯥꯏ ꯃꯥꯒꯤ ꯑꯗꯨꯒꯤ ꯀꯦꯝꯄꯦꯟ ꯀꯟꯅ ꯇꯧꯋꯦ ꯍꯥꯏ꯫ ꯑꯗꯩ ꯃꯌꯥꯝ, ꯑꯩ ꯋꯥꯔꯤꯁꯦ ꯁ꯭ꯋꯥꯏꯗ ꯂꯣꯏꯁꯤꯟꯖꯔꯒꯦ꯫ ꯑꯗꯣ ꯃꯌꯥꯝ, ꯑꯩꯅ ꯍꯥꯏꯕꯗꯣ, ꯊꯣꯛꯑꯣ ꯍꯥꯏꯅꯕꯨ ꯇꯝꯃꯗꯤ ꯑꯗꯨꯝ ꯎꯄꯥꯏ ꯂꯩꯇꯦ, ꯂꯥꯏꯕꯛꯇꯒꯤ ꯆꯦꯟꯕ ꯉꯝꯗꯦ ꯍꯥꯏꯕꯗꯨꯅꯤ꯫ ꯑꯗꯣ ꯃꯌꯥꯝ ꯀꯩ ꯈꯟꯒꯦ ꯑꯩ ꯋꯥꯔꯤꯁꯦ? ꯅꯨꯡꯉꯥꯏꯕ꯭ꯔꯥ? ꯅꯠꯇ꯭ꯔꯒ ꯁꯣꯏꯗꯕꯗꯒꯤ ꯊꯣꯛꯈ꯭ꯔꯤꯕ ꯊꯧꯗꯣꯛ ꯉꯥꯛꯇꯔꯥ? ꯅꯠꯇ꯭ꯔꯒ ꯂꯥꯏꯕꯛꯇ ꯇꯝꯃꯝꯕꯗꯒꯤ ꯊꯣꯛꯏꯕ꯭ꯔꯥ ꯍꯥꯏꯕꯗꯣ ꯃꯌꯥꯝ ꯀꯃꯦꯟꯇ ꯑꯃꯨꯛ ꯇꯧꯕꯤꯔꯝꯃꯣ꯫ ꯑꯗꯩ ꯑꯩꯒꯤ ꯋꯥꯔꯤꯁꯦ ꯃꯌꯥꯝ ꯂꯥꯏꯛ ꯇꯧꯕꯤꯌꯣ, ꯁꯤꯌꯔ ꯇꯧꯕꯤꯌꯣ, ꯁꯕꯁꯀ꯭ꯔꯥꯏꯕ ꯇꯧꯕꯤꯌꯣ꯫ ꯑꯗꯨ ꯃꯊꯪꯒꯤ ꯋꯥꯔꯤꯗ ꯑꯃꯨꯛ ꯊꯦꯡꯅꯔꯁꯤꯀꯣ꯫ ꯕꯥꯏ꯫